ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯆꯤꯡꯅꯨꯡꯒꯤ ꯂꯩꯁꯥꯕꯤ ꯍꯥꯏꯔꯤꯕ ꯋꯥꯔꯤ ꯑꯗꯨꯒꯤ ꯇꯔꯦꯠꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯑꯁꯨꯝꯅ ꯑꯃꯥꯏꯕ ꯋꯥꯀꯨꯖꯥꯝꯕꯗꯣ ꯃꯍꯥꯛꯀꯤ ꯁꯥꯏꯀꯜ ꯑꯗꯣ ꯑꯁꯨꯝ ꯊꯧꯗꯨꯅ ꯃꯌꯨꯝꯂꯣꯝꯗ ꯂꯥꯛꯄꯅ ꯍꯧꯖꯤꯛꯇꯤ ꯃꯍꯥꯛꯀꯤ ꯃꯌꯨꯝꯒꯤ ꯊꯣꯡꯒꯥꯜ ꯌꯧꯁꯤꯜꯂꯛꯂꯤ꯫ ꯃꯁꯤꯗꯒꯤꯗꯤ ꯃꯍꯥꯛꯅ ꯊꯣꯡꯒꯥꯜꯒꯤ ꯀꯣꯟꯊꯣꯡ ꯑꯗꯣ ꯍꯥꯡꯗꯣꯛꯂꯒ ꯁꯥꯏꯀꯜ ꯑꯗꯣ ꯏꯟꯁꯤꯜꯂꯛꯂꯕ ꯃꯇꯨꯡ ꯀꯣꯟꯊꯣꯡ ꯑꯗꯣ ꯂꯣꯟꯁꯤꯜꯂꯝꯃꯤ꯫ ꯀꯣꯟꯊꯣꯡ ꯑꯗꯨꯗ ꯒ꯭ꯔꯣꯡ ꯒ꯭ꯔꯥꯡ ꯂꯥꯎꯕ ꯃꯈꯣꯜ ꯑꯗꯨ ꯇꯥꯕ ꯑꯗꯨꯗ ꯍꯤꯡꯈꯣꯜꯗ ꯃꯅꯥ ꯃꯁꯤꯡ ꯍꯦꯛꯇꯨꯅ ꯂꯩꯔꯝꯕꯤ ꯃꯍꯥꯛꯀꯤ ꯂꯣꯏꯅꯕꯤ ꯃꯦꯝꯊꯣꯏ ꯊꯣꯡꯒꯥꯜꯗ ꯀꯅꯥ ꯆꯪꯂꯛꯂꯤꯕꯅꯣ ꯍꯥꯏꯗꯨꯅ ꯌꯦꯡꯂꯛꯏ꯫ ꯃꯍꯥꯛꯇꯤ ꯃꯍꯥꯛꯀꯤ ꯃꯄꯨꯔꯣꯏꯕ ꯋꯥꯀꯨꯖꯥꯝꯕ ꯆꯪꯂꯛꯄꯅꯤ ꯍꯥꯏꯅꯕꯨ ꯈꯜꯂꯨꯗ꯭ꯔꯦ꯫ ꯋꯥꯀꯨꯖꯥꯝꯕꯒꯤ ꯃꯔꯨꯞ ꯀꯣꯏꯖꯤ ꯈꯦꯝꯕ ꯆꯪꯂꯛꯄꯣꯏ ꯅꯤꯡꯂꯨꯔꯕꯅꯤ꯫ ꯑꯗꯨꯒꯗꯤ ꯑꯃꯥꯏꯕ ꯋꯥꯀꯨꯖꯥꯝꯕ ꯆꯪꯉꯛꯄ ꯑꯗꯨ ꯎꯕꯗ ꯃꯍꯥꯛ ꯃꯥꯅ ꯄꯥꯏꯔꯝꯕ ꯄꯣꯂꯥꯡ ꯑꯗꯣ ꯂꯩꯃꯥꯏꯗ ꯇꯞꯅ ꯊꯝꯃꯤ꯫ ꯑꯗꯨꯒ ꯂꯦꯞꯇꯨꯅ ꯋꯥꯀꯨꯖꯥꯝꯕꯗ ꯌꯦꯡꯗꯨꯅ ꯂꯩ꯫ ꯃꯇꯝ ꯑꯗꯨꯗ ꯋꯥꯀꯨꯖꯥꯝꯕ ꯀꯣꯟꯊꯣꯡ ꯆꯩ ꯑꯗꯣ ꯂꯣꯟꯁꯤꯟꯕ ꯂꯣꯏꯔꯗꯨꯅ ꯃꯍꯥꯛ ꯏꯃꯨꯡꯂꯣꯝꯗ ꯁꯥꯏꯀꯜ ꯊꯧꯔꯛꯏ꯫ ꯑꯗꯨꯝꯅ ꯇꯧꯕ ꯑꯗꯨꯗ ꯃꯉꯣꯟꯗ ꯃꯦꯝꯊꯣꯏꯅ ꯃꯨꯟꯅ ꯌꯦꯡꯗꯨꯅ ꯂꯩꯔꯤꯕꯗꯣ ꯃꯍꯥꯛꯅ ꯎꯔꯤ꯫ ꯃꯗꯨ ꯎꯕꯗ ꯋꯥꯀꯨꯖꯥꯝꯕꯅ, "ꯍꯩꯃꯥ, ꯅꯪꯕꯨ ꯏꯟꯖꯥꯡ ꯍꯦꯛꯂꯤꯕ꯭ꯔꯥꯅꯦ? ꯑꯩ ꯍꯜꯂꯛꯂꯕꯅꯤꯍꯦ꯫" ꯑꯗꯨꯝꯅ ꯍꯥꯏꯔꯛꯄꯗꯨꯗ ꯃꯦꯝꯊꯣꯏ ꯃꯄꯤ ꯏꯔꯥ ꯆꯦꯟꯗꯨꯅ ꯌꯥꯝꯅ ꯇꯞꯅ ꯇꯞꯅ ꯋꯥꯀꯨꯖꯥꯝꯕꯒꯤ ꯃꯅꯥꯛꯇ ꯆꯪꯁꯤꯜꯂꯛꯏ꯫ ꯃꯇꯝ ꯑꯗꯨꯗ ꯋꯥꯀꯨꯖꯥꯝꯕꯅ, "ꯍꯩ, ꯀꯩꯗꯧꯔꯒꯦꯅꯦ ꯅꯪꯕꯣ? ꯍꯥ? ꯑꯩ ꯂꯥꯛꯂꯕꯅꯤꯅꯦ꯫ ꯁꯦ, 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 ꯏꯃꯨꯡ ꯆꯪꯉꯁꯤꯜꯂꯛꯑꯣ꯫ ꯑꯉꯥꯡꯁꯤꯡꯗꯤ?" ꯑꯁꯨꯝꯅ ꯍꯪꯂꯛꯄ ꯑꯗꯨꯗ ꯃꯦꯝꯊꯣꯏ ꯋꯥ ꯑꯃꯠꯇ ꯍꯥꯏꯗꯦ꯫ ꯋꯥꯀꯨꯖꯥꯝꯕꯗ ꯃꯨꯟꯅ ꯌꯦꯡꯉꯤ꯫ ꯃꯇꯝ ꯑꯗꯨꯗ ꯋꯥꯀꯨꯖꯥꯝꯕꯅ, "ꯁꯦ, ꯁꯦ, ꯃꯩ ꯄꯨꯊꯣꯔꯛꯆꯣ, ꯃꯩ ꯑꯣꯛꯅꯅꯕ ꯇꯧꯁꯤ꯫ ꯀꯔꯤꯒꯤ ꯀꯞꯂꯤꯕꯅꯣ ꯅꯪꯕꯣ? ꯑꯩ ꯂꯥꯛꯂꯕꯁꯤꯗꯤ꯫" ꯑꯁꯨꯝꯅ ꯍꯥꯏꯕ ꯑꯗꯨꯗ ꯃꯦꯝꯊꯣꯏꯅ, "ꯀꯔꯤꯒꯤꯅꯣ ꯑꯁꯨꯛ ꯀꯨꯏꯕ ꯃꯇꯝ ꯑꯁꯤ ꯌꯨꯝꯗ ꯍꯜꯂꯛꯇ꯭ꯔꯤꯕꯗꯨꯕꯣ? ꯌꯨꯝ ꯑꯁꯤꯗ ꯑꯩ ꯑꯃꯗꯤ ꯅꯆꯥꯅꯨꯄꯥ, ꯑꯩꯈꯣꯏ ꯑꯅꯤ ꯈꯛꯇꯪ ꯂꯩꯍꯧꯕꯅꯤ ꯍꯥꯏꯕꯁꯤ ꯈꯪꯂꯤꯕ ꯅꯠꯇ꯭ꯔꯣ? ꯑꯩ ꯋꯥꯐꯝ ꯄꯨꯝꯅꯃꯛ ꯏꯃꯨꯡꯗ ꯍꯥꯏꯔꯒꯦꯀꯣ꯫ ꯁꯦ, ꯁꯦ, ꯃꯩ ꯄꯨꯊꯣꯔꯛꯑꯣ, ꯆꯠꯂꯣ꯫" ꯑꯁꯨꯝꯅ ꯍꯥꯏꯕꯗꯒꯤ ꯃꯦꯝꯊꯣꯏ ꯏꯃꯨꯡꯂꯣꯝꯗ ꯄ꯭ꯔꯞ ꯄ꯭ꯔꯞ ꯆꯪꯈꯤꯗꯨꯅ ꯃꯩ ꯄꯨꯊꯣꯛꯂꯛꯂꯗꯨꯅ ꯃꯩ ꯑꯣꯛꯂꯤ꯫ ꯃꯗꯨꯒꯤ ꯃꯇꯨꯡ ꯋꯥꯀꯨꯖꯥꯝꯕ ꯏꯃꯨꯡꯂꯣꯝꯗ ꯆꯪꯉꯛꯂꯤ꯫ ꯃꯇꯝ ꯑꯗꯨꯗ ꯃꯦꯝꯊꯣꯏꯅ ꯀꯔꯤꯒꯤꯗꯃꯛ ꯑꯁꯨꯛ ꯌꯥꯝꯅ ꯀꯨꯏꯔꯛꯂꯤꯕꯅꯣ ꯍꯥꯏꯗꯨꯅ ꯍꯪꯉꯤ꯫ ꯋꯥꯈꯨꯖꯥꯝꯕꯅ ꯃꯉꯣꯟꯗ ꯊꯣꯛꯈ꯭ꯔꯕ ꯊꯧꯗꯣꯛꯁꯤꯡ ꯑꯃꯗꯤ ꯃꯍꯥꯛꯅ ꯀꯔꯤꯒꯤꯗꯃꯛ ꯊꯦꯡꯂꯛꯂꯤꯕꯅꯣ ꯍꯥꯏꯕ ꯋꯥꯐꯝ ꯄꯨꯝꯅꯃꯛ ꯂꯣꯏꯅ ꯇꯝꯃꯤ꯫ ꯋꯥꯐꯝ ꯑꯗꯨ ꯇꯥꯕꯗ ꯃꯦꯝꯊꯣꯏ ꯇꯨꯃꯤꯟꯅ ꯉꯥꯏꯍꯥꯛ ꯋꯥꯈꯜ ꯈꯜꯂꯤ, ꯑꯗꯨꯒ, "ꯑꯗꯨꯗꯤ ꯇꯥꯃꯣ, ꯂꯥꯏꯔꯤꯛ ꯑꯗꯨ ꯃꯈꯣꯏꯅ ꯂꯧꯕ ꯂꯥꯛꯂꯣꯏꯗ꯭ꯔꯣ? ꯑꯗꯨꯝꯅꯒ ꯇꯧꯔꯕꯗꯤ ꯑꯣꯟꯊꯣꯛꯅ ꯅꯨꯡꯉꯥꯏꯔꯣꯏꯗꯧꯔꯤꯗ꯫" "ꯑꯩ, ꯃꯈꯣꯏꯅ ꯂꯥꯛꯂꯕꯁꯨ ꯀꯔꯤꯝꯇ ꯀꯥꯟꯅꯕ ꯂꯩꯔꯣꯏ꯫ ꯀꯔꯤꯁꯨ ꯈꯜꯂꯨꯅꯨ꯫ ꯑꯗꯨꯒꯤꯗꯃꯛꯇ ꯃꯊꯥ ꯁꯥꯔꯨꯅꯨꯀꯣ꯫ ꯁꯦ, ꯁꯦ, ꯀꯥꯟꯗꯦꯁꯦ, ꯉꯁꯤꯗꯤ ꯑꯩ ꯂꯥꯛꯂꯕꯅꯤꯅ ꯀꯩꯊꯦꯜ ꯑꯆꯧꯕꯗ ꯆꯠꯂꯒ ꯉꯥ ꯑꯆꯧꯕ ꯑꯃ ꯂꯩꯔꯨꯒꯗꯧꯔꯤꯕꯅꯤ, ꯑꯗꯨꯒ ꯑꯩꯈꯣꯏ ꯍꯥꯎꯅ ꯆꯥꯒꯗꯧꯔꯤꯕꯅꯤ꯫ ꯉꯥꯏꯈꯣ, ꯅꯆꯥꯅꯨꯄꯥꯗꯤ ꯎꯗꯦꯅ?" "ꯃꯥꯗꯤ ꯁꯥꯟꯅꯕ ꯆꯠꯂꯝꯒꯅꯤꯌꯦ꯫" "ꯑꯣ, ꯁꯥꯟꯅꯁꯅꯨ꯫ ꯑꯉꯥꯡ ꯑꯣꯏꯔꯤꯉꯩꯗ ꯆꯦꯟ ꯆꯣꯡꯗꯨꯅ ꯁꯥꯟꯅꯕ ꯑꯁꯤꯅ ꯃꯁꯥ ꯈꯤꯡꯒꯗꯧꯔꯤꯕꯅꯤꯀꯣ꯫ ꯐꯔꯦ, ꯐꯔꯦ, ꯅꯪꯁꯨꯅꯦ ꯑꯉꯥꯡꯗꯣ ꯀꯧꯁꯤꯜꯂꯒ ꯂꯩꯃꯤꯟꯅꯔꯝꯃꯨ꯫ ꯑꯩ ꯍꯣꯔꯦꯟ ꯅꯨꯃꯤꯗꯥꯡ ꯊꯣꯡꯅꯅꯕ ꯉꯥ ꯑꯃꯇꯪ ꯂꯩꯔꯨꯈꯤꯒꯦ, ꯑꯗꯨꯒ ꯑꯩꯒꯤ ꯏꯇꯥꯎ ꯀꯣꯏꯖꯤ ꯈꯦꯝꯕꯁꯨ ꯎꯅꯗꯕ ꯀꯨꯏꯔꯦ, ꯃꯍꯥꯛꯁꯨ ꯑꯃꯨꯛꯇꯪ ꯎꯅꯔꯝꯒꯦ꯫" "ꯍꯣꯏ, ꯍꯣꯏ, ꯑꯗꯣ ꯄꯪꯀꯨꯏꯗꯤ ꯀꯨꯏꯕꯤꯔꯛꯀꯅꯨꯀꯣ꯫" "ꯑꯦ, ꯀꯨꯏꯔꯣꯏ, ꯀꯨꯏꯔꯣꯏ, ꯑꯩꯅꯤꯗꯅ, ꯁꯠ ꯂꯥꯛꯀꯗꯕꯅꯤꯀꯣ꯫" "ꯃꯈꯣꯏ ꯕꯕꯥꯒꯤ ꯁꯠ ꯂꯥꯛꯀꯅꯤ ꯍꯥꯏꯔꯒꯅꯦ, ꯁ꯭ꯋꯥꯏ ꯃꯥꯡꯕꯤꯗꯣ ꯇꯧꯕꯤꯅꯨ꯫" "ꯏꯍꯦ, ꯇꯧꯔꯣꯏ ꯍꯥꯏ ꯋꯥꯅꯤ꯫ ꯐꯔꯦ, ꯐꯔꯦ, ꯑꯩ ꯆꯠꯂꯨꯈꯤꯒꯦꯀꯣ꯫" ꯑꯁꯨꯝꯅ ꯍꯥꯏꯔꯝꯂꯒ ꯑꯃꯥꯏꯕ ꯋꯥꯈꯨꯖꯥꯝꯕ ꯃꯍꯥꯛ ꯁꯥꯏꯀꯜ ꯑꯗꯨ ꯇꯣꯡꯂꯗꯨꯅ ꯃꯍꯥꯛꯀꯤ ꯃꯔꯨꯞ ꯀꯣꯏꯖꯤ ꯈꯦꯝꯕꯒꯤ ꯃꯌꯨꯝꯗ ꯂꯥꯛꯏ꯫ ꯃꯇꯝ ꯑꯗꯨꯗ ꯀꯣꯏꯖꯤ ꯈꯦꯝꯕꯗꯣ ꯃꯍꯥꯛꯅ ꯂꯣꯏꯖꯕ ꯁꯟ ꯈꯔ ꯁꯖꯤꯛ ꯊꯥꯗꯨꯅ ꯂꯩꯔꯝꯃꯤ꯫ ꯑꯃꯥꯏꯕ ꯋꯥꯈꯨꯖꯥꯝꯕ ꯆꯪꯁꯤꯜꯂꯛꯄ ꯎꯕ ꯑꯗꯨꯗ ꯀꯣꯏꯖꯤ ꯈꯦꯝꯕꯅ, "ꯑꯦ, ꯀꯔꯤꯅꯣꯅꯦ ꯏꯇꯥꯎ, ꯑꯩꯗꯤ ꯃꯪꯒ ꯆꯞ ꯃꯥꯟꯅꯈ꯭ꯔꯦꯅꯦ꯫ ꯏꯊꯥ ꯊꯥꯖꯗꯅ ꯂꯥꯛꯂꯤꯕꯁꯤꯕꯨ꯫ ꯅꯠꯇꯦ, ꯏꯇꯥꯎꯒꯤꯁꯤꯕꯨ ꯃꯍꯩ ꯇꯧꯔꯒ ꯃꯃꯤ ꯊꯥꯔꯛꯂꯤꯕ ꯖꯥꯠꯂꯣ?" "ꯑꯦ ꯏꯇꯥꯎ, ꯃꯃꯤ ꯅꯠꯇꯦ, ꯃꯃꯤ ꯅꯠꯇꯦ, ꯑꯩ ꯑꯁꯦꯡꯕꯅꯤꯀꯣ꯫ ꯀꯔꯤꯅꯣ ꯏꯇꯥꯎꯕꯨ ꯁꯟꯒꯁꯨ ꯂꯣꯏꯔꯕ꯭ꯔꯣ?" "ꯏꯇꯥꯎ, ꯀꯅꯥꯅ ꯈꯪꯄꯣꯠꯅꯣꯗ, ꯁꯨꯝ ꯉꯝꯅ ꯉꯝꯅꯕ ꯍꯣꯠꯅꯔꯤꯕ ꯍꯥꯏꯗꯨꯅꯤ꯫" "ꯑꯦ, ꯐꯩ ꯀꯩꯅꯣ ꯏꯇꯥꯎ, ꯁꯥ ꯁꯟꯒꯤ ꯁꯦꯕꯥ ꯇꯧꯕ ꯍꯥꯏꯕꯁꯤꯗꯤ ꯌꯥꯝꯅ ꯐꯈ꯭ꯔꯕ ꯄꯣꯠꯅꯤ꯫ ꯍꯛꯆꯥꯡꯁꯨ ꯁꯦꯡꯕ, ꯑꯩꯈꯣꯏꯗꯁꯨ ꯀꯥꯟꯅꯕ꯫ ꯐꯔꯦꯁꯦ, ꯑꯩ ꯅꯉꯣꯟꯗ ꯋꯥ ꯑꯝꯇꯪ ꯇꯝꯒꯦ ꯍꯥꯏꯗꯨꯅ ꯂꯥꯛꯂꯤꯕꯅꯤ꯫" "ꯍꯣꯏꯅꯦ, ꯇꯝꯃꯨꯅꯦ, ꯀꯩꯁꯨ ꯀꯥꯏꯗꯦꯅꯦ꯫ ꯑꯗꯣ ꯃꯥꯡꯒꯣꯜ ꯐꯥꯎꯗꯪꯗꯤ ꯀꯥꯈꯠꯂꯨꯈꯤꯁꯤꯗꯅ꯫ ꯂꯥꯎ, ꯂꯥꯎ, ꯂꯥꯎ꯫" ꯑꯁꯨꯝꯅ ꯍꯥꯏꯗꯨꯅ ꯑꯃꯥꯏꯕ ꯋꯥꯈꯨꯖꯥꯝꯕꯕꯨ ꯑꯃꯥꯏꯕ ꯀꯣꯏꯖꯤ ꯈꯦꯝꯕꯅ ꯃꯥꯡꯒꯣꯜꯗ ꯀꯥꯈꯠꯍꯜꯂꯤ꯫ ꯑꯗꯨꯒ ꯐꯝꯃꯤꯟꯅꯗꯨꯅ ꯋꯥꯔꯤ ꯁꯥꯔꯛꯏ꯫ "ꯏꯇꯥꯎ, ꯏꯇꯥꯎꯅ ꯆꯠꯂꯨꯕ ꯊꯕꯛ ꯑꯗꯨꯒꯤ ꯃꯔꯝꯗ ꯀꯔꯤ ꯀꯔꯤ ꯇꯧꯔꯕ? ꯑꯗꯨꯒ ꯂꯥꯏꯔꯤꯛ ꯑꯗꯨ ꯑꯩꯅ ꯏꯔꯒ ꯄꯣꯔꯛꯎꯅ ꯍꯥꯏꯕꯗꯨꯕꯨ ꯄꯨꯕꯤꯔꯛꯂꯕ꯭ꯔꯣ?" "ꯍꯣꯏ ꯏꯇꯥꯎ, ꯂꯥꯏꯔꯤꯛ ꯑꯗꯣ ꯑꯩꯒꯤ ꯈꯨꯠꯇ ꯍꯧꯖꯤꯛ ꯍꯧꯖꯤꯛ ꯂꯩꯔꯦ꯫ ꯑꯗꯨꯒ ꯌꯥꯝꯅ ꯉꯛꯂꯤꯕ ꯑꯃꯅ, ꯑꯩꯈꯣꯏꯅ ꯌꯥꯝꯅ ꯊꯥꯖꯅ ꯊꯝꯂꯤꯕ ꯑꯩꯈꯣꯏꯒꯤ ꯑꯣꯖꯥ ꯑꯃꯥꯏꯕ ꯂꯨꯋꯥꯡ ꯄꯨꯟꯁꯤꯕꯗꯨ, ꯃꯍꯥꯛꯅ ꯑꯩꯒꯤ ꯂꯥꯏꯔꯤꯛꯇꯨ ꯍꯨꯔꯥꯜꯂꯒ ꯃꯍꯥꯛꯅ ꯄꯨꯗꯨꯅ ꯂꯩꯔꯝꯂꯤꯕꯅꯤ꯫ ꯑꯩꯅ ꯃꯤꯀꯞ ꯊꯣꯛꯂꯛꯄꯗ ꯃꯍꯥꯛꯁꯦ ꯂꯩꯔꯝꯗ꯭ꯔꯦ꯫ ꯑꯗꯨꯗꯒꯤ ꯑꯩꯅ ꯃꯍꯥꯛꯁꯤ ꯀꯣꯏꯊꯤ ꯊꯤꯔꯛꯄꯗ ꯃꯍꯥꯛꯀꯤ ꯑꯣꯖꯥꯅꯦ ꯍꯥꯏꯗꯅ ꯑꯣꯖꯥ ꯑꯃ ꯂꯩꯔꯝꯃꯤ꯫ ꯃꯥꯒꯤ ꯃꯅꯥꯛꯇ ꯂꯥꯏꯔꯤꯛ ꯑꯗꯨꯒ ꯂꯣꯏꯅꯅ ꯂꯩꯔꯝꯕꯗꯒꯤ ꯑꯩꯅ ꯂꯥꯏꯔꯤꯛ ꯑꯁꯤ ꯃꯨꯟꯗꯨꯅ ꯄꯨꯔꯛꯂꯤꯕꯅꯤ ꯏꯇꯥꯎ꯫" "ꯑꯣ, ꯍꯥꯏꯔꯤꯁꯤꯅꯗꯤ ꯏꯇꯥꯎ, ꯂꯥꯏꯔꯤꯛ ꯑꯗꯨ ꯃꯨꯟꯅꯅꯕꯒꯤꯗꯃꯛꯇ ꯑꯃꯥꯏꯕ ꯃꯁꯤꯡ ꯈꯪꯗꯅ ꯂꯥꯛꯀꯗꯧꯔꯤ꯫" "ꯏꯇꯥꯎ, ꯑꯗꯨꯗꯤ ꯑꯩ ꯍꯥꯟꯅ ꯈꯪꯉꯤꯗ꯫ ꯑꯩꯅ ꯃꯪꯂꯩꯕꯥꯛ ꯑꯗꯨꯗ ꯂꯥꯏꯔꯤꯛ ꯄꯥꯕ ꯑꯃꯗꯤ ꯂꯥꯏꯔꯤꯛ ꯑꯗꯨ ꯂꯧꯕ ꯆꯠꯄ ꯃꯇꯝꯗ ꯂꯥꯏꯔꯤꯛ ꯑꯗꯨ ꯄꯨꯗꯨꯅ ꯑꯩꯅ ꯇꯥꯏꯕꯪꯄꯥꯟꯗ ꯆꯠꯀꯦ ꯍꯥꯏꯕꯗꯤ ꯌꯥꯈꯤꯗꯕꯅꯤ꯫ ꯃꯔꯝꯗꯤ ꯆꯤꯡꯅꯨꯡꯗ ꯂꯩꯔꯤꯕ ꯂꯩꯁꯤꯕꯤꯗꯨꯅ ꯑꯩꯉꯣꯟꯗ ꯍꯥꯏꯔꯛꯄꯗ, ꯂꯥꯏꯔꯤꯛ ꯑꯁꯦ ꯇꯥꯏꯕꯪꯄꯥꯟꯗ ꯄꯨꯊꯣꯛꯄꯗ ꯌꯥꯔꯣꯏ꯫ ꯀꯔꯤꯒꯨꯝꯕ ꯄꯨꯊꯣꯛꯈ꯭ꯔꯕꯗꯤ ꯂꯥꯏꯔꯤꯛ ꯑꯁꯤ ꯑꯃꯥꯏꯕ ꯃꯁꯦꯟ ꯃꯊꯪ ꯃꯊꯪ ꯃꯨꯟꯅꯔꯛꯇꯨꯅ ꯑꯃꯥꯏꯕ ꯃꯁꯦꯟ ꯍꯥꯠꯇꯣꯛꯅꯔꯛꯀꯗꯧꯔꯤꯕꯅꯤ꯫ ꯃꯔꯝ ꯑꯗꯨꯅ ꯑꯃꯥꯏꯕ ꯃꯁꯦꯟ ꯃꯍꯩ ꯇꯧꯅꯔꯛꯄꯗ ꯂꯩꯕꯥꯛ ꯑꯁꯤ ꯋꯥꯒꯗꯧꯔꯤꯕꯅꯤ꯫ ꯃꯔꯝ ꯑꯗꯨꯅ ꯂꯥꯏꯔꯤꯛ ꯑꯁꯤ ꯄꯨꯊꯣꯛꯄ ꯌꯥꯔꯣꯏ꯫ ꯅꯪꯅ ꯃꯐꯝ ꯑꯁꯤꯗꯒꯤ ꯄꯥꯔꯒ ꯃꯗꯨꯗ ꯍꯥꯏꯔꯛꯄꯁꯤꯡ ꯑꯗꯨꯗꯃꯛ ꯈꯪꯂꯒ ꯆꯠꯈꯣ ꯍꯥꯏꯗꯨꯅ ꯑꯩꯉꯣꯟꯗ ꯃꯍꯥꯛꯅ ꯍꯥꯏꯔꯛꯈꯤꯕꯅꯤ꯫ ꯑꯗꯨꯕꯨ ꯑꯩꯅ ꯂꯥꯏꯔꯤꯛ ꯑꯗꯨꯗ ꯌꯥꯎꯔꯤꯕ ꯃꯍꯩ ꯄꯨꯝꯅꯃꯛ ꯂꯥꯏꯔꯤꯛ ꯑꯃꯗ ꯑꯃꯨꯛ ꯏꯊꯣꯛꯇꯨꯅ ꯇꯥꯏꯕꯪꯄꯥꯟ ꯑꯁꯤꯗ ꯑꯩꯅ ꯂꯥꯏꯔꯤꯛ ꯑꯃ ꯁꯦꯝꯈꯤꯕꯅꯤ꯫ ꯑꯗꯨꯅ ꯏꯇꯥꯎ, ꯂꯥꯜ ꯍꯥꯏꯕꯁꯤꯗꯤ ꯁꯣꯏꯗꯅ ꯊꯣꯛꯂꯒꯗꯕꯅꯤ꯫ ꯂꯥꯏꯔꯤꯛ ꯑꯗꯨ ꯑꯩꯒꯤꯗ ꯂꯩ ꯍꯥꯏꯕꯁꯦ ꯑꯩꯒꯤ ꯑꯣꯖꯥ ꯂꯨꯋꯥꯡ ꯄꯨꯟꯁꯤꯕꯅ ꯈꯪꯈ꯭ꯔꯕꯅꯤꯅ, ꯃꯊꯪ ꯃꯊꯪ ꯁꯟꯗꯣꯛꯈꯤꯗꯨꯅ ꯂꯥꯏꯔꯤꯛ ꯑꯗꯨ ꯂꯧꯅꯅꯕꯒꯤꯗꯃꯛꯇ ꯑꯔꯨ ꯑꯔꯨꯕ ꯊꯕꯛ ꯃꯌꯥꯝ ꯑꯃ ꯂꯥꯛꯄ ꯁꯣꯏꯗ꯭ꯔꯕꯅꯤ꯫ ꯑꯗꯨꯅ ꯏꯇꯥꯎ, ꯅꯍꯥꯛꯁꯨ ꯁꯔꯨꯛ ꯅꯤꯄꯥꯟ ꯍꯩꯔꯕ ꯑꯃꯥꯏꯕ ꯑꯃꯅꯤ꯫ ꯃꯔꯝ ꯑꯗꯨꯅ ꯅꯪꯁꯨ ꯂꯥꯏꯔꯤꯛ ꯑꯁꯤ ꯄꯥꯗꯨꯅ ꯍꯦꯟꯅ ꯍꯩꯊꯣꯏ ꯁꯤꯡꯊꯣꯏꯕ ꯑꯃꯥꯏꯕ ꯑꯃ ꯑꯣꯏꯔꯣ꯫ ꯑꯗꯨꯒ ꯏꯕꯥꯅꯤ ꯆꯪꯗꯨꯅ ꯂꯥꯏꯔꯤꯛ ꯑꯁꯤ ꯉꯥꯛ ꯁꯦꯟꯒꯗꯕꯅꯤ ꯏꯇꯥꯎ꯫ ꯏꯇꯥꯎ, ꯏꯇꯥꯎꯅ ꯍꯥꯏꯔꯤꯕ ꯋꯥꯐꯝꯗꯣ ꯑꯩ ꯂꯣꯏꯅꯃꯛ ꯌꯥꯖꯩ꯫ ꯇꯧꯕꯇꯕꯨ ꯏꯇꯥꯎꯒꯤꯁꯨ ꯏꯆꯥꯅꯨꯄꯥ ꯃꯇꯣꯝꯇꯅꯤ, ꯑꯩꯒꯤꯁꯨ ꯑꯗꯨ ꯃꯉꯥꯏ, ꯏꯆꯥꯅꯨꯄꯤ ꯃꯇꯣꯝꯇꯅꯤ꯫ ꯃꯔꯝ ꯑꯗꯨꯅ ꯑꯩ ꯊꯕꯛ ꯑꯗꯨꯗ ꯍꯣꯏ ꯍꯥꯏꯕꯁꯤ ꯉꯝꯗ꯭ꯔꯤꯕꯅꯤꯗꯣ꯫ ꯏꯇꯥꯎ, ꯀꯔꯤꯒꯤꯗꯃꯛꯇ ꯑꯗꯨꯃꯥꯏꯅ ꯄꯨꯛꯅꯤꯡ ꯁꯣꯟꯊꯔꯤꯕꯅꯣꯅꯦ? ꯍꯥ? ꯀꯔꯤꯁꯨ ꯈꯜꯂꯨꯒꯅꯨꯀꯣ꯫ ꯑꯩ ꯂꯩꯔꯤꯕꯁꯤꯗꯤ ꯂꯥꯏꯔꯤꯛ ꯑꯗꯨ ꯂꯧꯕ ꯆꯠꯄ ꯃꯇꯝꯗ ꯑꯩꯅ ꯂꯨꯔ ꯂꯨꯔꯕ ꯀꯌꯥ ꯑꯃ ꯊꯦꯡꯅꯈ꯭ꯔꯕꯅꯤ, ꯃꯗꯣ ꯊꯦꯡꯅꯗꯨꯅ ꯂꯥꯛꯂꯤꯕꯅꯤ꯫ ꯂꯥꯌꯥꯝꯁꯤꯡ ꯊꯦꯡꯅꯕ ꯉꯝꯕ ꯑꯩꯅ ꯀꯔꯤꯁꯨ ꯂꯩꯇꯕ ꯃꯥꯏꯕ ꯃꯆꯥ ꯈꯔ ꯊꯦꯡꯅꯕꯗꯤ ꯀꯔꯤꯁꯨ ꯂꯩꯕ ꯋꯥꯐꯝ ꯅꯠꯇꯦ꯫ ꯑꯗꯨꯒꯤꯁꯨ ꯃꯊꯛꯇ ꯂꯥꯏꯔꯤꯛ ꯑꯗꯨꯕꯨ ꯂꯧꯕ ꯂꯥꯛꯀꯗꯧꯔꯤꯕꯁꯤꯡ ꯑꯗꯨꯗꯤ ꯁꯔꯨꯛ 10 ꯌꯧꯅ ꯍꯩꯕ ꯑꯝꯇ ꯅꯠꯇꯦ꯫ ꯑꯗꯨꯕꯨ ꯅꯪ ꯑꯩꯗꯤ ꯂꯥꯏꯔꯤꯛ ꯑꯁꯤꯒꯤ ꯃꯇꯦꯡꯅ ꯁꯔꯨꯛ 10 ꯍꯩꯔꯒꯗꯕꯅꯤ꯫ ꯃꯗꯨꯒꯤꯁꯨ ꯃꯊꯛꯇ ꯂꯥꯏꯔꯤꯛ ꯑꯁꯤ ꯂꯧꯕ ꯍꯥꯏꯕꯁꯤ ꯏꯆꯝ ꯆꯝꯕ ꯑꯃꯥꯏꯕ ꯑꯃꯅ ꯍꯦꯛꯇꯃꯛ ꯉꯝꯂꯣꯏ꯫ ꯁꯔꯨꯛ ꯅꯤꯄꯥꯟ ꯌꯧꯅ ꯍꯩꯇꯕ ꯑꯃꯥꯏꯕꯁꯤꯡꯅ ꯂꯥꯏꯔꯤꯛ ꯑꯁꯤ ꯄꯥꯏꯕ ꯉꯝꯂꯣꯏꯗꯧꯔꯤꯕꯅꯤ꯫ ꯑꯗꯨꯅ ꯏꯇꯥꯎ, ꯂꯥꯏꯔꯤꯛ ꯑꯁꯤ ꯅꯪ ꯄꯥꯗꯕ ꯌꯥꯗꯕꯅꯤ꯫ ꯏꯇꯥꯎ, ꯑꯩ ꯂꯣꯏꯅꯃꯛ ꯈꯪꯂꯦ꯫ ꯂꯥꯏꯔꯤꯛ ꯑꯗꯣ ꯑꯩ ꯄꯥꯍꯧꯔꯒꯦ, ꯑꯗꯨꯒ ꯂꯥꯏꯔꯤꯛ ꯑꯗꯨꯕꯨ ꯉꯥꯛ ꯁꯦꯟꯅꯅꯕ ꯍꯣꯠꯅꯕꯗ ꯑꯩꯁꯨ ꯏꯇꯥꯎꯒꯤ ꯃꯇꯦꯡ ꯁꯣꯏꯗꯅ ꯄꯥꯡꯉꯒꯅꯤ꯫ ꯑꯁꯨꯝꯅ ꯋꯥꯀꯨꯖꯥꯝꯕ ꯑꯃꯗꯤ ꯀꯨꯖꯤꯈꯦꯝꯕ ꯋꯥꯔꯤ ꯉꯥꯏꯍꯥꯛ ꯁꯥꯟꯅꯔꯕ ꯃꯇꯨꯡ, ꯑꯃꯥꯏꯕ ꯋꯥꯀꯨꯖꯥꯝꯕꯅ ꯀꯨꯖꯤꯈꯦꯝꯕꯗ ꯂꯥꯏꯔꯤꯛ ꯑꯗꯣ ꯄꯤꯕꯤꯔꯝꯂꯤ꯫ ꯃꯗꯨꯒꯤ ꯃꯇꯨꯡ ꯋꯥꯀꯨꯖꯥꯝꯕ ꯑꯗꯣ ꯀꯩꯊꯦꯜ ꯑꯆꯧꯕꯗ ꯉꯥ ꯃꯆꯥ ꯑꯃ ꯂꯩꯔꯨꯒꯅꯤ ꯍꯥꯏꯗꯨꯅ ꯃꯍꯥꯛ ꯑꯗꯨꯃꯛ ꯆꯠꯈ꯭ꯔꯤ꯫ ꯀꯨꯖꯤꯈꯦꯝꯕ ꯂꯥꯏꯔꯤꯛ ꯑꯗꯨ ꯐꯪꯖꯕꯗ ꯃꯍꯥꯛ ꯌꯥꯝꯅ ꯍꯔꯥꯎꯈꯤ꯫ ꯃꯅꯨꯡꯗ ꯀꯔꯤ ꯀꯔꯤꯕꯨ ꯏꯔꯤꯕ ꯖꯥꯠꯅꯣ, ꯑꯗꯨꯒ ꯂꯥꯏꯔꯤꯛ ꯑꯗꯨꯗ ꯄꯥꯔꯨꯔꯒꯅ ꯀꯌꯥꯃꯨꯛ ꯌꯥꯝꯅ ꯃꯍꯥꯛꯀꯤ ꯂꯧꯁꯤꯡ ꯑꯃꯗꯤ ꯃꯍꯩ ꯍꯦꯟꯒꯠꯀꯗꯧꯔꯤꯕꯅꯣ ꯍꯥꯏꯕ ꯑꯁꯤ ꯈꯜꯂꯨꯕꯗ ꯃꯍꯥꯛ ꯇꯧꯐꯝ ꯂꯥꯛꯐꯝ ꯑꯃꯠꯇ ꯈꯪꯗꯦ꯫ ꯂꯥꯏꯔꯤꯛ ꯑꯗꯣ ꯍꯥꯡꯗꯣꯛꯂꯒ ꯌꯥꯝꯅ ꯌꯦꯡꯅꯤꯡꯈꯤ꯫ ꯑꯗꯨꯕꯨ ꯑꯃꯥꯏꯕ ꯋꯥꯀꯨꯖꯥꯝꯕꯅ ꯃꯉꯣꯟꯗ ꯆꯦꯛꯁꯤꯟꯅ ꯅꯨꯃꯤꯗꯥꯡꯒꯤ ꯃꯇꯝꯗ ꯈꯛꯇꯃꯛ ꯂꯥꯏꯔꯤꯛ ꯑꯁꯦ ꯍꯥꯡꯗꯣꯛꯎ ꯍꯥꯏꯔꯝꯕꯅ ꯃꯍꯥꯛ ꯍꯥꯡꯕꯗꯤ ꯍꯥꯡꯗꯣꯛꯇ꯭ꯔꯤ꯫ ꯃꯁꯤꯗꯒꯤꯗꯤ ꯃꯍꯥꯛꯅ ꯂꯥꯏꯔꯤꯛ ꯑꯗꯣ ꯌꯥꯝꯅ ꯆꯦꯛꯁꯤꯟꯅ ꯃꯐꯝ ꯆꯥꯅ ꯊꯝꯈ꯭ꯔꯦ꯫ ꯂꯥꯏꯔꯤꯛ ꯑꯗꯨ ꯀꯅꯥꯒꯨꯝꯕꯅ ꯍꯨꯔꯥꯟꯈ꯭ꯔꯕꯗꯤ ꯃꯍꯥꯛꯀꯤ ꯃꯇꯥꯎ ꯋꯥꯀꯨꯖꯥꯝꯕꯅ ꯌꯥꯝꯅ ꯋꯥꯔꯧꯒꯗꯧꯔꯤꯕꯅꯤ꯫ ꯃꯔꯝ ꯑꯗꯨꯅ ꯀꯨꯖꯤꯈꯦꯝꯕꯅ ꯂꯥꯏꯔꯤꯛ ꯑꯗꯣ ꯌꯥꯝꯅ ꯆꯦꯛꯁꯤꯟꯅ ꯊꯝꯈ꯭ꯔꯦ꯫ ꯃꯗꯨꯒꯤ ꯃꯇꯨꯡ ꯃꯇꯝ ꯑꯗꯨ ꯍꯧꯈ꯭ꯔꯦ꯫ ꯅꯨꯃꯤꯗꯥꯡꯒꯤ ꯃꯇꯝꯅꯤ꯫ ꯑꯃꯥꯏꯕ ꯋꯥꯀꯨꯖꯥꯝꯕ ꯃꯍꯥꯛꯀꯤ ꯅꯨꯄꯤ ꯑꯃꯗꯤ ꯑꯉꯥꯡꯁꯤꯡꯒ ꯌꯥꯝꯅ ꯍꯔꯥꯎ ꯅꯨꯡꯉꯥꯏꯅ ꯄꯨꯜꯂꯤ꯫ ꯍꯥꯎꯔꯕ ꯉꯥ ꯊꯣꯡꯕꯒꯤ ꯃꯊꯦꯜ ꯑꯗꯨꯁꯨ ꯆꯥꯃꯤꯟꯅꯗꯨꯅ ꯋꯥꯀꯨꯖꯥꯝꯕꯅ ꯃꯍꯥꯛꯅ ꯊꯦꯡꯅꯔꯛꯄ ꯂꯥꯏꯔꯩꯕꯥꯛꯀꯤ ꯋꯥꯔꯤ ꯑꯗꯣ ꯃꯆꯥꯅꯨꯄꯥ ꯑꯃꯗꯤ ꯃꯍꯥꯛꯀꯤ ꯅꯨꯄꯤ ꯃꯦꯝꯊꯣꯏꯗ ꯋꯥꯔꯤ ꯂꯤꯗꯨꯅ ꯈꯪꯍꯜꯂꯤ꯫ ꯋꯥꯐꯝ ꯑꯗꯨ ꯇꯥꯕꯗ ꯑꯃꯥꯏꯕ ꯋꯥꯀꯨꯖꯥꯝꯕꯒꯤ ꯃꯆꯥꯅꯨꯄꯥ ꯑꯗꯨꯅ, "ꯄꯥꯕꯨꯡ, ꯂꯥꯏꯔꯩꯕꯥꯛꯁꯤꯕꯨ ꯑꯗꯨꯃꯥꯏꯅ ꯍꯦꯛ ꯇꯧꯕ꯭ꯔꯣ? ꯑꯩꯈꯣꯏꯅ ꯍꯌꯦꯡ ꯁꯤꯔꯕ ꯃꯇꯨꯡꯗ ꯆꯠꯄ ꯃꯇꯝꯗꯁꯨ ꯋꯥꯍꯪ ꯍꯪꯒꯗ꯭ꯔꯣ?" "ꯍꯪꯉꯛꯑꯣꯏ, ꯍꯪꯉꯛꯑꯣꯏ꯫ ꯅꯈꯣꯏꯅ ꯆꯠꯄ ꯃꯇꯝꯗꯗꯤ, ꯍꯥꯏꯕꯗꯤ ꯑꯩꯈꯣꯏꯅ ꯁꯤꯔꯕ ꯃꯇꯝꯗꯗꯤ ꯑꯗꯨꯒꯨꯝꯕ ꯑꯃꯠꯇ ꯍꯪꯂꯛꯑꯣꯏ꯫ ꯆꯨꯝꯗ꯭ꯔꯤꯡ ꯑꯥ ꯌꯧꯅ ꯆꯠꯈꯤꯒꯗꯧꯔꯤꯕꯅꯤꯀꯣ꯫ ꯃꯗꯨꯒꯤꯗꯃꯛ ꯊꯣꯏꯅ ꯈꯜꯂꯨꯒꯅꯨ꯫" ꯑꯁꯨꯝꯅ ꯋꯥꯔꯤ ꯋꯥꯇꯥꯏ ꯁꯥꯟꯅꯔꯤꯉꯩ ꯃꯇꯝꯗꯤ ꯑꯁꯨꯝ ꯊꯦꯡꯖꯤꯜꯂꯛꯂꯕꯅ ꯃꯈꯣꯏ ꯂꯣꯏꯅꯃꯛ ꯇꯨꯝꯅꯈ꯭ꯔꯤ꯫ ꯑꯗꯨꯝꯅ ꯋꯥꯀꯨꯖꯥꯝꯕ ꯑꯃꯗꯤ ꯃꯍꯥꯛꯀꯤ ꯅꯨꯄꯤ ꯃꯦꯝꯊꯣꯏ ꯑꯗꯨꯒ ꯃꯈꯣꯏ ꯑꯅꯤꯒꯤ ꯃꯆꯥꯅꯨꯄꯥ ꯃꯈꯣꯏ ꯄꯨꯟꯅ ꯇꯨꯝꯂꯤꯉꯩꯒꯤ ꯃꯇꯝ ꯑꯗꯨꯗ ꯌꯨꯝ ꯑꯗꯨꯗ ꯀꯅꯥꯒꯨꯝꯕ ꯃꯤꯑꯣꯏ ꯑꯃ ꯂꯥꯛꯄꯒꯤ ꯈꯣꯟꯖꯦꯜ ꯋꯥꯀꯨꯖꯥꯝꯕꯅ ꯇꯥꯔꯤ꯫ ꯋꯥꯀꯨꯖꯥꯝꯕ ꯍꯧꯖꯤꯛꯇꯤ ꯃꯃꯤꯠ ꯄꯥꯡꯅ ꯄꯥꯡꯅ ꯇꯨꯝꯕꯁꯨ ꯉꯝꯂꯤ, ꯑꯗꯨꯒ ꯃꯍꯥꯛꯀ ꯆꯞ ꯃꯥꯟꯅꯕ ꯊꯋꯥꯏ ꯃꯤ ꯑꯃ ꯊꯥꯗꯣꯛꯇꯨꯅ ꯌꯨꯝ ꯑꯗꯨꯒꯤ ꯑꯀꯣꯏꯕꯗ ꯀꯣꯏꯁꯦꯟ ꯁꯦꯟꯅꯅꯕꯒꯤꯗꯃꯛꯇ ꯊꯥꯗꯣꯛꯄꯁꯨ ꯉꯝꯂꯕꯅꯤ꯫ ꯑꯗꯨꯝꯅ ꯇꯧꯔꯤꯉꯩ ꯃꯇꯝ ꯑꯗꯨꯗ ꯋꯥꯀꯨꯖꯥꯝꯕꯒꯤ ꯃꯅꯥꯛꯇ ꯃꯍꯥꯛꯀꯤ ꯊꯋꯥꯏ ꯑꯗꯨ ꯂꯥꯛꯇꯨꯅ, "ꯍꯧꯖꯤꯛ ꯅꯪꯒꯤ ꯌꯨꯝꯒꯤ ꯑꯀꯣꯏꯕꯗ ꯃꯈꯣꯏ ꯃꯤꯑꯣꯏ ꯑꯅꯤ ꯂꯥꯛꯂꯤ꯫ ꯃꯈꯣꯏ ꯃꯤꯑꯣꯏ ꯑꯅꯤꯅ ꯅꯉꯣꯟꯗ ꯀꯔꯤꯒꯨꯝꯕ ꯊꯣꯛꯍꯟꯅꯤꯡꯗ꯭ꯔꯕ ꯊꯧꯗꯣꯛ ꯈꯔ ꯊꯣꯛꯍꯜꯂꯛꯀꯗꯧꯔꯤ" ꯍꯥꯏꯗꯨꯅ ꯋꯥ ꯇꯝꯂꯔꯤ꯫ ꯋꯥꯐꯝ ꯑꯗꯨ ꯇꯥꯕꯗ ꯋꯥꯀꯨꯖꯥꯝꯕ ꯃꯍꯥꯛ ꯇꯞꯅ ꯍꯧꯒꯠꯂꯛꯏ, ꯑꯗꯨꯒ ꯃꯈꯨꯠꯇ ꯂꯩꯋꯥ ꯈꯔ ꯁꯣꯜꯂꯒ ꯃꯍꯥꯛꯀꯤ ꯅꯨꯄꯤꯒ ꯑꯉꯥꯡꯒꯗ ꯅꯥꯟꯊꯔꯝꯃꯤ꯫ ꯑꯗꯨꯝꯅ ꯇꯧꯕꯗꯒꯤꯗꯤ ꯃꯈꯣꯏ ꯑꯅꯤ ꯌꯥꯝꯅ ꯅꯨꯡꯉꯥꯏꯅ ꯇꯨꯝꯗꯨꯅ ꯂꯩꯍꯧꯔꯤ꯫ ꯃꯁꯤꯗꯒꯤꯗꯤ ꯋꯥꯀꯨꯖꯥꯝꯕꯅ ꯀꯥꯡꯈꯜ ꯑꯗꯣ ꯌꯥꯝꯅ ꯆꯦꯛꯁꯤꯟꯅ ꯌꯦꯞꯁꯤꯜꯂꯤ, ꯑꯗꯨꯒ ꯂꯩꯋꯥ ꯑꯃ ꯁꯣꯟꯗꯨꯅꯁꯨ ꯀꯥꯝꯊꯣꯛꯂꯝꯃꯤ꯫ ꯑꯗꯨꯝꯅ ꯇꯧꯔꯕ ꯃꯇꯨꯡ ꯃꯍꯥꯛ ꯀꯥ ꯑꯗꯨꯗꯒꯤ ꯊꯣꯔꯛꯂꯤ, ꯑꯗꯨꯒ ꯃꯃꯥꯡ ꯊꯣꯡ ꯑꯗꯣ ꯍꯥꯡꯂꯒ ꯃꯄꯥꯟꯂꯣꯝꯗ ꯊꯣꯔꯛꯂꯤ꯫ ꯑꯗꯨꯝꯅ ꯊꯣꯡ ꯑꯗꯨ ꯍꯥꯡꯂꯒ ꯊꯣꯛꯂꯛꯄꯒꯤ ꯃꯈꯣꯜ ꯑꯗꯨ ꯇꯥꯕꯗ ꯑꯃꯥꯏꯕ ꯂꯨꯋꯥꯡ ꯄꯨꯟꯁꯤꯕ ꯑꯃꯗꯤ ꯃꯍꯥꯛꯀꯤ ꯑꯣꯖꯥ ꯑꯗꯣ ꯄꯨꯡꯉꯛ ꯉꯛꯏ꯫ ꯃꯈꯣꯏ ꯂꯥꯛꯏ ꯍꯥꯏꯕꯁꯤ ꯃꯍꯥꯛꯅ ꯃꯇꯧ ꯀꯔꯝꯅ ꯈꯪꯂꯤꯕꯖꯥꯠꯅꯣ ꯍꯥꯏꯗꯨꯅ꯫ ꯃꯇꯝ ꯑꯗꯨꯗ ꯂꯨꯋꯥꯡ ꯄꯨꯟꯁꯤꯕꯅ, "ꯑꯣꯖꯥ, ꯃꯁꯤꯗꯕꯨ ꯑꯩꯈꯣꯏꯅ ꯀꯔꯤ ꯉꯛꯅꯤꯡꯉꯥꯏ ꯑꯃꯨꯛ ꯂꯩꯔꯤꯕꯒꯦ? ꯃꯍꯥꯛꯁꯦ ꯁꯔꯨꯛ 10 ꯌꯧꯅ ꯍꯩꯔꯕ ꯑꯃꯥꯏꯕꯅꯤ꯫ ꯃꯥꯒꯤ ꯃꯊꯛꯇ ꯍꯦꯟꯅ ꯍꯩꯕ ꯑꯃꯥꯏꯕ ꯑꯃꯃꯨꯛ ꯂꯩꯇ꯭ꯔꯕꯅꯤ꯫ ꯃꯔꯝ ꯑꯗꯨꯅ ꯑꯩꯈꯣꯏꯅ ꯀꯔꯤ ꯇꯧꯔꯛꯀꯗꯧꯔꯤ, ꯀꯔꯤ ꯈꯜꯂꯤ, ꯀꯩꯗꯧꯕ ꯂꯥꯛꯄꯅꯣ ꯍꯥꯏꯕꯁꯦ ꯉꯁꯥꯏꯅ ꯃꯥꯗꯤ ꯈꯪꯂꯒꯗꯕ ꯄꯣꯠꯅꯤ꯫ ꯑꯗꯨꯒ ꯑꯩꯈꯣꯏꯅ ꯂꯥꯏꯔꯤꯛ ꯑꯗꯨ ꯐꯪꯒꯅꯤ ꯐꯪꯉꯣꯏ ꯍꯥꯏꯕꯁꯤꯁꯨ ꯃꯍꯥꯛꯅ ꯏꯂꯥꯏ ꯂꯥꯏꯅ ꯉꯁꯥꯏꯅ ꯈꯪꯈ꯭ꯔꯕꯅꯤ꯫ ꯑꯗꯨꯅ ꯑꯣꯖꯥ, ꯈꯔ ꯆꯦꯛꯁꯤꯟꯁꯤ꯫ ꯑꯩꯈꯣꯏꯅ ꯄꯥꯏꯔꯤꯕ ꯈꯨꯠꯂꯥꯏꯁꯤꯡ ꯑꯁꯦ ꯌꯥꯝꯅ ꯆꯦꯛꯁꯤꯟꯅ ꯄꯥꯏꯕꯤꯒꯗꯕꯅꯤ ꯑꯣꯖꯥ꯫" "ꯑꯩꯁꯨ ꯃꯗꯨ ꯄꯨꯝꯅꯃꯛ ꯂꯣꯏꯅ ꯈꯪꯂꯤꯕꯅꯤ꯫ ꯐꯔꯦ, ꯅꯪꯅ ꯑꯃꯥꯏꯕ ꯋꯥꯀꯨꯖꯥꯝꯕꯒ ꯊꯦꯡꯅꯔꯣ, ꯑꯗꯨꯒ ꯑꯩꯅ ꯃꯥꯒꯤ ꯏꯃꯨꯡꯗ ꯂꯣꯟꯅ ꯆꯪꯗꯨꯅ ꯂꯥꯏꯔꯤꯛ ꯑꯗꯨ ꯂꯧꯔꯨꯔꯒꯦ꯫ ꯑꯗꯨꯒ ꯀꯔꯤꯒꯨꯝꯕ ꯑꯌꯦꯠꯄ ꯄꯤꯔꯛꯂꯕꯗꯤ ꯇꯨꯝꯅꯕ ꯍꯥꯠꯇꯣꯛꯂꯝꯒꯗꯕꯅꯤꯀꯣ꯫" "ꯍꯣꯏ, ꯑꯩ ꯂꯣꯏꯅꯃꯛ ꯈꯪꯖꯔꯦ꯫" ꯑꯁꯨꯝꯅ ꯍꯥꯏꯅꯔꯕ ꯃꯇꯨꯡ ꯑꯃꯥꯏꯕ ꯂꯨꯋꯥꯡ ꯄꯨꯟꯁꯤꯕ ꯋꯥꯀꯨꯖꯥꯝꯕꯅ ꯊꯣꯔꯛꯂꯤꯕ ꯑꯗꯣꯝꯗ ꯆꯪꯁꯤꯜꯂꯛꯏ꯫ ꯑꯗꯨꯒ ꯃꯍꯥꯛꯀꯤ ꯃꯃꯤꯠꯇ ꯑꯃꯥꯏꯕ ꯂꯨꯋꯥꯡ ꯄꯨꯟꯁꯤꯕꯕꯨ ꯎꯍꯜꯂꯕ ꯃꯇꯨꯡ ꯃꯍꯥꯛ ꯌꯨꯝ ꯑꯗꯨꯒꯤ ꯃꯅꯤꯡꯂꯣꯝꯗ ꯄ꯭ꯔꯞ ꯄ꯭ꯔꯞ ꯆꯦꯟꯈꯤ꯫ ꯑꯗꯨꯝꯅ ꯇꯧꯔꯛꯄ ꯑꯗꯨꯗ ꯋꯥꯀꯨꯖꯥꯝꯕꯁꯨ ꯃꯥꯅ ꯍꯧꯖꯤꯛ ꯎꯔꯤꯕ ꯂꯨꯋꯥꯡ ꯄꯨꯟꯁꯤꯕꯅ ꯆꯦꯟꯁꯤꯟꯈꯤꯕ ꯑꯗꯣꯝꯗ ꯃꯍꯥꯛꯁꯨ ꯇꯥꯟꯅꯔꯛꯂꯤ꯫ ꯃꯇꯝ ꯑꯗꯨꯗ ꯃꯍꯥꯛꯅ ꯂꯨꯋꯥꯡ ꯄꯨꯟꯁꯤꯕꯁꯦ ꯃꯍꯥꯛꯀꯤ ꯑꯣꯖꯥ ꯑꯗꯨꯅꯤ ꯍꯥꯏꯕ ꯈꯪꯂꯝꯗꯦ꯫ ꯃꯔꯝꯗꯤ ꯂꯨꯋꯥꯡ ꯄꯨꯟꯁꯤꯕ ꯃꯃꯤꯠ ꯃꯃꯥꯏ ꯄꯨꯝꯅꯃꯛ ꯐꯤ ꯑꯃꯅ ꯂꯣꯏꯅꯃꯛ ꯀꯨꯞꯁꯤꯜꯂꯝꯃꯤ꯫ ꯑꯗꯨꯝꯅ ꯑꯃꯥꯏꯕ ꯋꯥꯀꯨꯖꯥꯝꯕꯅ ꯃꯅꯤꯡꯂꯣꯝꯗ ꯑꯃꯥꯏꯕ ꯂꯨꯋꯥꯡ ꯄꯨꯟꯁꯤꯕꯕꯨ ꯇꯥꯟꯅꯔꯤꯉꯩ ꯆꯩꯔꯛ ꯑꯗꯨꯗ ꯃꯍꯥꯛꯀꯤ ꯂꯨꯋꯥꯡ ꯄꯨꯟꯁꯤꯕꯒꯤ ꯃꯥꯒꯤ ꯑꯣꯖꯥ ꯑꯗꯨꯅ ꯏꯃꯨꯡꯂꯣꯝꯗ ꯆꯪꯁꯤꯜꯂꯛꯇꯨꯅ ꯂꯥꯏꯔꯤꯛ ꯑꯗꯨꯕꯨ ꯃꯆꯤꯟꯗ ꯂꯩꯋꯥ ꯈꯔ ꯃꯨꯔꯨꯝ ꯃꯨꯔꯨꯝ ꯁꯣꯟꯗꯨꯅ ꯊꯤꯔꯛꯏ꯫ ꯑꯗꯨꯝꯅ ꯊꯤꯔꯛꯄ ꯑꯗꯨꯗ ꯌꯨꯝ ꯑꯗꯨꯒꯤ ꯀꯥ ꯈꯨꯗꯤꯡꯃꯛ ꯀꯅꯥ ꯑꯃꯠꯇ ꯂꯩꯕ ꯎꯗꯦ꯫ ꯃꯁꯤꯗꯒꯤꯗꯤ ꯃꯍꯥꯛꯅ ꯋꯥꯀꯨꯖꯥꯝꯕꯒꯤ ꯂꯣꯏꯅꯕꯤ ꯃꯦꯝꯊꯣꯏ ꯑꯃꯗꯤ ꯃꯍꯥꯛꯀꯤ ꯃꯆꯥ, ꯃꯃꯥ ꯃꯆꯥꯅ ꯇꯨꯝꯂꯤꯕ ꯀꯥ ꯑꯗꯨꯗ ꯑꯃꯥꯏꯕ ꯂꯨꯋꯥꯡ ꯄꯨꯟꯁꯤꯕꯒꯤ ꯑꯣꯖꯥ ꯑꯗꯣ ꯆꯪꯁꯤꯜꯂꯛꯏ꯫ ꯃꯇꯝ ꯑꯗꯨꯗ ꯃꯍꯥꯛꯅ ꯀꯥꯡꯈꯜ ꯃꯅꯨꯡ ꯑꯗꯨꯗ ꯇꯨꯝꯗꯨꯅ ꯂꯩꯔꯤꯕ ꯋꯥꯀꯨꯖꯥꯝꯕꯒꯤ ꯃꯥꯒꯤ ꯂꯣꯏꯅꯕꯤ ꯑꯃꯗꯤ ꯃꯍꯥꯛꯀꯤ ꯃꯆꯥꯅꯨꯄꯥ ꯑꯗꯣ ꯃꯣꯛꯆꯥꯏꯕꯤ ꯆꯩꯊꯦꯡ ꯈꯔ ꯄꯤꯒꯦ ꯍꯥꯏꯗꯨꯅ ꯃꯍꯥꯛꯅ ꯂꯩꯋꯥ ꯈꯔ ꯁꯣꯜꯂꯒ ꯃꯍꯥꯛꯅ ꯀꯥꯝꯊꯣꯔꯛꯏ꯫ ꯑꯗꯨꯝꯅ ꯍꯦꯛ ꯇꯧꯕ ꯑꯗꯨꯗ ꯀꯥꯡꯈꯜ ꯑꯗꯨꯗꯒꯤ ꯃꯍꯥꯛꯅ ꯁꯣꯜꯂꯤꯕ ꯂꯩꯋꯥ ꯃꯟꯇ꯭ꯔ ꯑꯗꯣ ꯍꯟꯇꯣꯔꯛꯇꯨꯅ ꯃꯁꯥꯗ ꯆꯪꯁꯤꯟꯖꯗꯨꯅ ꯃꯍꯥꯛ ꯑꯗꯣ ꯌꯥꯝꯅ ꯀꯟꯅ ꯆꯩꯅꯥ ꯐꯪꯈꯤ꯫ ꯑꯗꯨꯝꯅ ꯇꯧꯕ ꯑꯗꯨꯗ ꯑꯃꯥꯏꯕ ꯂꯨꯋꯥꯡ ꯄꯨꯟꯁꯤꯕꯒꯤ ꯑꯣꯖꯥ ꯑꯗꯣ ꯀꯟꯅ ꯂꯥꯎꯔꯛꯏ꯫ ꯑꯗꯨꯝꯅ ꯂꯨꯋꯥꯡ ꯄꯨꯟꯁꯤꯕꯒꯤ ꯑꯣꯖꯥ ꯑꯗꯨꯅ ꯀꯟꯅ ꯂꯥꯎꯔꯛꯄ ꯑꯗꯨꯗ ꯁꯣꯝꯗ ꯑꯃꯥꯏꯕ ꯋꯥꯀꯨꯖꯥꯝꯕꯅ ꯂꯨꯋꯥꯡ ꯄꯨꯟꯁꯤꯕꯕꯨ ꯐꯥꯅꯅꯕꯒꯤꯗꯃꯛ ꯇꯥꯟꯅꯔꯝꯕ ꯑꯗꯨ ꯇꯣꯛꯊꯣꯛꯂꯒ ꯃꯍꯥꯛ ꯏꯃꯨꯡꯂꯣꯝꯗ ꯑꯣꯏꯅ ꯆꯪꯁꯤꯜꯂꯛꯏ꯫ ꯑꯗꯨꯝꯅ ꯇꯧꯔꯛꯄ ꯑꯗꯨꯗ ꯏꯃꯨꯡ ꯑꯗꯨꯗ ꯑꯃꯥꯏꯕ ꯂꯨꯋꯥꯡ ꯄꯨꯟꯁꯤꯕꯒꯤ ꯑꯣꯖꯥ ꯑꯗꯨꯅ ꯂꯦꯞꯂꯒ ꯃꯍꯥꯛꯀꯤ ꯀꯥ ꯑꯗꯨꯗ ꯃꯁꯥ ꯇꯥꯁꯤꯟꯗꯨꯅ ꯆꯩꯅꯥ ꯈꯥꯡꯗꯨꯅ ꯂꯩꯔꯝꯕꯗꯨ ꯎꯕꯗ ꯑꯃꯥꯏꯕ ꯋꯥꯀꯨꯖꯥꯝꯕ ꯁꯥꯎꯔꯗꯨꯅ ꯄ꯭ꯔꯞ ꯄ꯭ꯔꯞ ꯆꯪꯁꯤꯜꯂꯛꯂꯤ꯫ ꯑꯗꯨꯒ ꯑꯃꯥꯏꯕ ꯑꯗꯨꯒꯤ ꯃꯈꯖꯥꯏꯗ ꯑꯣꯟ ꯑꯣꯟꯗꯨꯅ ꯊꯥꯏ, ꯑꯗꯨꯒ ꯀꯤꯟꯅ ꯊꯤꯟꯗꯨꯅꯁꯨ ꯐꯨꯔꯤ꯫ ꯑꯗꯨꯝꯅ ꯈꯔ ꯐꯨꯕ ꯆꯩꯕ ꯇꯧꯕꯗꯒꯤꯗꯤ ꯂꯨꯋꯥꯡ ꯄꯨꯟꯁꯤꯕꯒꯤ ꯃꯍꯥꯛꯀꯤ ꯑꯣꯖꯥ ꯑꯗꯣ ꯀꯥ ꯑꯗꯨꯗꯒꯤ ꯆꯦꯟꯊꯣꯔꯛꯈ꯭ꯔꯦ꯫ ꯑꯗꯨꯝꯅ ꯆꯦꯟꯊꯣꯔꯛꯂꯒ ꯂꯨꯋꯥꯡ ꯄꯨꯟꯁꯤꯕꯕꯨ ꯀꯟꯅ ꯀꯟꯅ ꯀꯧꯔꯛꯏ꯫ ꯇꯥꯟꯖꯥꯗꯨꯗ ꯂꯨꯋꯥꯡ ꯄꯨꯟꯁꯤꯕ ꯃꯍꯥꯛꯀꯤ ꯃꯅꯥꯛꯇ ꯆꯪꯁꯤꯜꯂꯛꯂꯤ, ꯑꯗꯨꯒ ꯂꯥꯏꯔꯤꯛ ꯑꯗꯨ ꯐꯪꯂꯕ꯭ꯔꯥ ꯍꯥꯏꯗꯨꯅ ꯍꯪꯉꯤ꯫ ꯃꯁꯤꯗꯒꯤꯗꯤ ꯑꯃꯥꯏꯕ ꯂꯨꯋꯥꯡ ꯄꯨꯟꯁꯤꯕꯒꯤ ꯑꯣꯖꯥ ꯑꯗꯨꯅ, "ꯀꯗꯥꯏꯗꯒꯤ ꯂꯥꯏꯔꯤꯛ ꯐꯪꯕꯅꯣ? ꯃꯐꯝ ꯑꯁꯤ ꯊꯥꯗꯣꯛꯇꯨꯅ ꯌꯥꯝꯅ ꯊꯨꯅ ꯆꯠꯍꯧꯔꯁꯤ, ꯅꯠꯇ꯭ꯔꯕꯗꯤ ꯏꯕꯥꯅꯤꯒꯤ ꯊꯋꯥꯏ ꯁꯣꯏꯗꯅ ꯃꯥꯡꯂꯒꯅꯤ" ꯍꯥꯏꯔꯗꯨꯅ ꯑꯃꯥꯏꯕ ꯂꯨꯋꯥꯡ ꯄꯨꯟꯁꯤꯕꯗ ꯄꯥꯎ ꯄꯨꯝꯅꯃꯛ ꯇꯝꯃꯤ꯫ ꯃꯁꯤꯗꯒꯤꯗꯤ ꯑꯃꯥꯏꯕ ꯂꯨꯋꯥꯡ ꯄꯨꯟꯁꯤꯕ ꯑꯃꯗꯤ ꯃꯍꯥꯛꯀꯤ ꯑꯣꯖꯥ ꯑꯗꯣ ꯃꯈꯣꯏ ꯑꯅꯤ ꯑꯃꯥꯏꯕ ꯋꯥꯀꯨꯖꯥꯝꯕꯒꯤ ꯌꯨꯝ ꯑꯗꯣ ꯊꯥꯗꯣꯛꯂꯝꯂꯒ ꯃꯌꯨꯝ ꯌꯧꯅꯅꯕ ꯆꯦꯟꯅꯈꯤ꯫ ꯃꯈꯣꯏꯅ ꯇꯣꯡꯂꯛꯄ ꯁꯥꯏꯀꯜ ꯑꯗꯨꯗ ꯇꯣꯡꯈꯠꯅꯗꯨꯅ ꯃꯌꯨꯝ ꯌꯧꯅꯅꯕ ꯆꯠꯈꯤꯕ ꯑꯗꯨꯗ ꯑꯃꯥꯏꯕ ꯋꯥꯀꯨꯖꯥꯝꯕ ꯃꯥꯡꯒꯣꯜꯗ ꯂꯦꯞꯇꯨꯅ, "ꯇꯧꯔꯤꯕꯁꯤ ꯌꯦꯡꯉꯨꯅꯦ꯫ ꯃꯍꯩꯁꯨ ꯍꯩꯇꯕ ꯃꯈꯣꯏꯅ ꯄꯥꯡꯒꯜꯒꯤ ꯊꯧꯅꯥꯒꯤ ꯃꯇꯦꯡꯅ ꯂꯥꯏꯔꯤꯛ ꯑꯗꯨ ꯍꯨꯔꯥꯟꯒꯅꯤ ꯀꯥꯏꯅꯁꯨ ꯈꯟꯖꯕ ꯁꯥꯔꯤ꯫ ꯀꯌꯥꯗ ꯁꯛꯇꯤ ꯂꯩꯅ ꯀꯥꯞꯁꯤꯜꯂꯝꯈ꯭ꯔꯕ꯫ ꯀꯔꯤꯒꯨꯝꯕ ꯑꯩꯅ ꯀꯥꯡꯈꯜ ꯑꯗꯨꯗ ꯂꯩꯋꯥ ꯃꯟꯇ꯭ꯔ ꯁꯣꯟꯗꯨꯅ ꯉꯥꯛꯊꯣꯛꯂꯝꯗ꯭ꯔꯕꯗꯤ, ꯑꯩꯒꯤ ꯅꯨꯄꯤꯒ ꯑꯉꯥꯡꯒꯗꯤ ꯆꯩꯅꯥ ꯑꯗꯨ ꯈꯥꯡꯕ ꯉꯝꯗ꯭ꯔꯗꯨꯅ ꯊꯋꯥꯏ ꯃꯥꯡꯂꯝꯕꯁꯨ ꯌꯥꯔꯤꯕꯅꯤ꯫ ꯐꯩ, ꯈꯪꯒꯅꯤ꯫ ꯀꯔꯤꯒꯨꯝꯕ ꯃꯊꯪꯒ ꯂꯥꯛꯂꯕꯗꯤ ꯃꯈꯣꯏꯗ ꯑꯍꯛꯄ ꯆꯩꯔꯥꯛ ꯄꯤꯒꯦ꯫ ꯃꯄꯨꯟꯁꯤ ꯆꯨꯞꯄ ꯀꯥꯎꯕ ꯉꯝꯗꯅꯕ ꯃꯈꯨꯠꯂ ꯃꯈꯣꯡꯂ ꯑꯃ ꯃꯈꯗꯥꯡ ꯑꯣꯟꯊꯣꯛꯄ ꯇꯥꯔꯦꯗꯅ꯫" ꯑꯁꯨꯝꯅ ꯈꯜꯂꯒ ꯑꯃꯥꯏꯕ ꯋꯥꯀꯨꯖꯥꯝꯕ ꯏꯃꯨꯡꯗ ꯆꯪꯒꯦ ꯇꯧꯏ꯫ ꯃꯇꯝ ꯑꯗꯨꯗ ꯃꯍꯥꯛꯀꯤ ꯇꯨꯡꯂꯣꯝꯗ ꯀꯅꯥꯒꯨꯝꯕ ꯑꯃ ꯂꯦꯞꯇꯨꯅ ꯂꯩꯕꯒꯤ ꯁꯥꯎꯍꯨꯝ ꯐꯪꯕꯗꯒꯤ ꯋꯥꯀꯨꯖꯥꯝꯕ ꯇꯨꯡꯗ ꯁꯠ ꯂꯩꯊꯣꯛꯇꯨꯅ ꯌꯦꯡꯏ꯫ ꯃꯇꯝ ꯑꯗꯨꯗ ꯁꯛꯈꯪꯗ꯭ꯔꯕ ꯂꯥꯏꯃꯨꯒꯤ ꯁꯛꯇꯝ ꯃꯥꯟꯕ ꯑꯃ ꯃꯨꯁꯤꯟ ꯃꯨꯅ ꯃꯃꯤ ꯁꯥꯃꯤ ꯂꯦꯞꯂꯤꯕꯗꯣ ꯑꯃꯥꯏꯕ ꯋꯥꯀꯨꯖꯥꯝꯕꯅ ꯎꯏ꯫ ꯃꯁꯤꯗꯒꯤꯗꯤ ꯋꯥꯀꯨꯖꯥꯝꯕꯅ, "ꯅꯍꯥꯛ ꯀꯅꯥꯅꯣ? ꯀꯔꯤꯒꯤꯗꯃꯛꯇ ꯑꯩꯒꯤ ꯑꯁꯤꯗ ꯂꯥꯛꯄꯅꯣ? ꯀꯔꯤ ꯃꯇꯦꯡ ꯄꯥꯝꯃꯣ ꯍꯥꯏꯕꯅꯣ?" ꯑꯗꯨꯝꯅ ꯍꯪꯕ ꯑꯗꯨꯗ ꯃꯃꯤ ꯁꯥꯃꯤ ꯂꯦꯞꯂꯤꯕ ꯑꯗꯨꯅ ꯃꯈꯨꯠꯅ ꯀꯔꯤꯒꯨꯝꯕ ꯈꯔ ꯏꯪꯒꯤꯠ ꯇꯧꯔꯛꯂꯤ꯫ ꯑꯗꯨꯝꯅ ꯏꯪꯒꯤꯠ ꯇꯧꯔꯛꯄ ꯑꯗꯣ ꯋꯥꯀꯨꯖꯥꯝꯕꯅ ꯚꯥꯞ ꯇꯥꯕ ꯉꯝꯂꯝꯗꯦ꯫ ꯃꯁꯤꯗꯒꯤꯗꯤ ꯋꯥꯀꯨꯖꯥꯝꯕꯅ, "ꯀꯔꯤꯅꯣ ꯅꯍꯥꯛꯅ ꯍꯥꯏꯅꯤꯡꯂꯤꯕꯗꯨꯕꯣ?" ꯑꯗꯨꯝꯅ ꯍꯪꯂꯨꯕ ꯑꯗꯨꯗ ꯑꯃꯨꯕ ꯃꯍꯥꯛꯀꯤ ꯃꯃꯥꯡꯗ ꯂꯦꯞꯂꯝꯕ ꯁꯛꯇꯝ ꯑꯗꯣ ꯃꯃꯤ ꯁꯥꯃꯤ ꯑꯗꯨꯃꯛ ꯃꯥꯡꯈ꯭ꯔꯦ꯫ ꯃꯇꯝ ꯑꯗꯨꯗ ꯑꯃꯥꯏꯕ ꯋꯥꯀꯨꯖꯥꯝꯕꯅ, "ꯐꯠꯇ꯭ꯔꯕ ꯊꯋꯥꯏ ꯃꯤꯔꯦꯜ ꯑꯃꯗꯤ ꯃꯥꯟꯗꯦꯁꯦ, ꯀꯔꯤꯒꯨꯝꯕ ꯑꯃꯗꯤ ꯍꯥꯏꯅꯤꯡꯕ ꯃꯥꯜꯂꯤ꯫" ꯑꯁꯨꯝꯅ ꯈꯜꯂꯒ ꯃꯍꯥꯛꯅ ꯃꯨꯔꯨꯝ ꯃꯨꯔꯨꯝ ꯂꯩꯋꯥ ꯈꯔ ꯁꯣꯜꯂꯒ ꯀꯔꯤ ꯍꯥꯏꯅꯤꯡꯂꯝꯂꯤꯕꯅꯣ ꯍꯥꯏꯗꯨꯅ ꯌꯦꯡꯉꯤ꯫ ꯑꯁꯨꯝꯅ ꯃꯍꯥꯛꯅ ꯃꯃꯤꯠ ꯎꯏꯁꯤꯜꯂꯒ ꯌꯦꯡꯂꯛꯄꯗꯗꯤ ꯍꯧꯖꯤꯛ ꯃꯍꯥꯛꯀꯤ ꯃꯃꯥꯡꯗ ꯂꯦꯞꯂꯝꯂꯤꯕ ꯑꯗꯣ ꯂꯩꯁꯤꯕꯤꯅ ꯊꯥꯔꯛꯄ ꯊꯋꯥꯏ ꯃꯤꯔꯦꯜ ꯑꯃꯅꯤ ꯍꯥꯏꯕꯁꯤ ꯃꯍꯥꯛꯅ ꯈꯪꯂꯤ꯫ ꯃꯗꯨꯅ ꯇꯥꯛꯅꯤꯡꯂꯤꯕꯗꯤ ꯍꯧꯖꯤꯛꯇꯤ ꯂꯥꯏꯔꯤꯛ ꯑꯗꯣ ꯃꯍꯥꯛꯅ ꯇꯥꯏꯕꯪꯄꯥꯟꯗ ꯄꯨꯊꯣꯛꯀꯅꯨ ꯍꯥꯏꯕ ꯑꯗꯣ ꯅꯍꯥꯛꯅ ꯌꯥꯔꯝꯂꯕꯗꯤ ꯅꯉꯣꯟꯗ ꯊꯣꯛꯂꯤꯕ ꯑꯁꯦ ꯊꯣꯛꯂꯝꯂꯣꯏꯗꯕꯅꯤ꯫ ꯍꯧꯖꯤꯛꯇꯤ ꯅꯍꯥꯛꯅ ꯇꯥꯏꯕꯪꯄꯥꯟꯗ ꯅꯍꯥꯛꯅ ꯃꯤꯀꯞ ꯊꯣꯛꯂꯕ ꯃꯇꯨꯡꯗ ꯂꯥꯏꯔꯤꯛ ꯑꯃꯗ ꯏꯁꯤꯜꯂꯕ ꯃꯇꯨꯡ ꯂꯥꯏꯔꯤꯛ ꯑꯃꯗ ꯂꯥꯏꯔꯣꯟ ꯑꯗꯨ ꯐꯣꯡꯂꯗꯨꯅ ꯇꯥꯏꯕꯪꯄꯥꯟ ꯑꯃꯗꯤ ꯃꯪꯂꯩꯄꯥꯛ ꯑꯅꯤꯗꯁꯨ ꯂꯥꯏꯔꯤꯛ ꯑꯅꯤꯁꯦ ꯊꯝꯂꯦ꯫ ꯃꯔꯝ ꯑꯗꯨꯅ ꯍꯧꯖꯤꯛ ꯇꯥꯏꯕꯪꯄꯥꯟ ꯑꯁꯤꯗ ꯂꯩꯔꯤꯕ ꯂꯥꯏꯔꯤꯛ ꯑꯁꯤꯗꯤ ꯇꯥꯏꯕꯪꯄꯥꯟꯗ ꯂꯩꯕ ꯌꯥꯕ ꯂꯥꯏꯔꯤꯛ ꯅꯠꯇꯦ꯫ ꯃꯔꯝ ꯑꯗꯨꯅ ꯂꯥꯏꯔꯤꯛ ꯑꯗꯨ ꯃꯥꯡꯍꯟꯅꯅꯕꯒꯤꯗꯃꯛ ꯇꯤꯟꯃꯨ ꯂꯥꯏꯃꯨ ꯐꯠꯇꯕ ꯑꯗꯨꯗ ꯅꯠꯇꯅ ꯐꯠꯇ꯭ꯔꯕ ꯃꯥꯏꯕ ꯃꯥꯏꯕꯤ ꯌꯥꯎꯅ ꯅꯪꯕꯨ ꯌꯦꯡꯊꯤꯕ ꯍꯧꯔꯛꯂꯒꯅꯤ꯫ ꯃꯔꯝ ꯑꯗꯨꯅ ꯅꯍꯥꯛ ꯆꯦꯛꯁꯤꯟꯅ ꯂꯩꯌꯨ" ꯍꯥꯏꯔꯝꯕ ꯑꯣꯏꯔꯝꯈꯤ꯫ ꯋꯥꯐꯝ ꯑꯗꯨ ꯈꯪꯂꯛꯄꯗ ꯑꯃꯥꯏꯕ ꯋꯥꯀꯨꯖꯥꯝꯕꯅ ꯆꯤꯡꯅꯨꯡꯒꯤ ꯂꯩꯁꯤꯕꯤꯕꯨ ꯃꯕꯨꯛꯅꯤꯡꯗ ꯈꯨꯔꯨꯝꯖꯔꯤ꯫ ꯑꯁꯨꯝꯅ ꯇꯧꯗꯨꯅ ꯑꯃꯥꯏꯕ ꯋꯥꯀꯨꯖꯥꯝꯕ ꯏꯃꯨꯡꯂꯣꯝꯗ ꯆꯪꯉꯛꯂꯤ, ꯑꯗꯨꯒ ꯃꯍꯥꯛ ꯂꯣꯡꯅ ꯑꯗꯨꯃꯛ ꯍꯤꯞꯈ꯭ꯔꯦ꯫ ꯁꯣꯝꯗꯅ ꯀꯝꯗꯧꯔꯤ? ꯑꯃꯥꯏꯕ ꯂꯨꯋꯥꯡ ꯄꯨꯟꯁꯤꯕ ꯑꯃꯗꯤ ꯃꯍꯥꯛꯀꯤ ꯑꯣꯖꯥ ꯑꯗꯨꯒ ꯄꯨꯟꯅ ꯂꯥꯛꯂꯤ꯫ ꯑꯁꯣꯝꯅ ꯂꯥꯛꯄ ꯃꯇꯝꯗ ꯑꯃꯥꯏꯕ ꯂꯨꯋꯥꯡ ꯄꯨꯟꯁꯤꯕꯅ, "ꯑꯣꯖꯥ, ꯀꯔꯤꯅꯣ ꯏꯃꯨꯡ ꯑꯗꯨꯗꯒꯤ ꯂꯥꯏꯔꯤꯛꯇꯨ ꯂꯧꯊꯣꯔꯛꯑꯣꯗꯅ ꯍꯥꯏꯖꯈ꯭ꯔꯒ ꯂꯥꯏꯔꯤꯛ ꯑꯗꯨ ꯂꯧꯗꯕꯤꯗ ꯀꯔꯤꯒꯤꯗꯃꯛꯇ ꯆꯦꯟꯊꯣꯔꯛꯂꯤꯕꯅꯣ?" "ꯑꯩ, ꯏꯃꯨꯡ ꯑꯗꯨꯗ ꯂꯥꯏꯔꯤꯛ ꯑꯗꯨ ꯂꯩꯍꯧꯗꯦ꯫ ꯃꯍꯥꯛꯅ ꯂꯥꯏꯔꯤꯛ ꯑꯗꯨ ꯀꯅꯥꯒꯨꯝꯕ ꯑꯃꯗ ꯊꯩꯗꯣꯛꯇꯨꯅ ꯊꯝꯈ꯭ꯔꯦ꯫ ꯃꯔꯝ ꯑꯗꯨꯅ ꯑꯩꯈꯣꯏꯅ ꯂꯥꯏꯔꯤꯛ ꯑꯗꯨ ꯐꯪꯗꯕꯅꯤ꯫" "ꯑꯦ, ꯑꯣꯖꯥ, ꯂꯥꯏꯔꯤꯛ ꯑꯗꯨꯗꯤ ꯃꯍꯥꯛꯅ ꯀꯅꯥꯗ ꯊꯩꯗꯣꯛꯏꯕ? ꯁꯤꯡꯗꯤ ꯁꯤꯡꯈ꯭ꯔꯕ ꯑꯉꯥꯡꯅꯤ, ꯂꯨꯔꯕ ꯋꯥꯍꯪ ꯃꯉꯥꯕꯨ ꯄꯥꯎꯈꯨꯝ ꯄꯤꯔꯕ ꯃꯇꯨꯡꯗ ꯇꯥꯏꯕꯪꯄꯥꯟꯗ ꯍꯜꯂꯛꯈꯤꯕ ꯅꯨꯄꯥꯅꯤ꯫ ꯃꯔꯝ ꯑꯗꯨꯅ ꯑꯔꯥꯏꯕꯗꯤ ꯑꯣꯏꯔꯣꯏ꯫" "ꯃꯍꯥꯛꯅ ꯂꯥꯏꯔꯤꯛ ꯑꯗꯨ ꯊꯩꯔꯤꯕꯗꯨ ꯀꯅꯥꯗꯅꯣ ꯍꯥꯏꯕꯗꯤ ꯑꯩꯍꯥꯛ ꯈꯪꯗ꯭ꯔꯦ꯫ ꯑꯗꯨꯕꯨ ꯑꯩꯅ ꯈꯪꯗ꯭ꯔꯕꯁꯨ ꯅꯍꯥꯛꯇꯤ ꯁꯣꯏꯗꯅ ꯈꯪꯐꯝ ꯊꯣꯛꯏ꯫ ꯍꯥꯏꯌꯨ, ꯑꯃꯥꯏꯕ ꯋꯥꯀꯨꯖꯥꯝꯕꯒ ꯃꯍꯥꯛꯀ ꯂꯨꯅ ꯇꯤꯟꯅꯕ ꯑꯃꯗꯤ ꯃꯍꯥꯛꯅ ꯌꯥꯝꯅ ꯊꯥꯖꯖꯕ ꯃꯤꯁꯛ ꯑꯃꯒ ꯂꯩꯕ꯭ꯔꯣ? ꯅꯍꯥꯛꯅꯒ ꯈꯪꯕ꯭ꯔꯣ?" ꯋꯥꯐꯝ ꯑꯗꯨ ꯇꯥꯕꯗ ꯑꯃꯥꯏꯕ ꯂꯨꯋꯥꯡ ꯄꯨꯟꯁꯤꯕ ꯀꯔꯤꯒꯨꯝꯕ ꯑꯃ ꯈꯪꯅꯤꯡ ꯅꯤꯡꯁꯤꯡꯂꯛꯂꯤ꯫ ꯃꯗꯨꯗꯤ ꯑꯃꯥꯏꯕ ꯋꯥꯀꯨꯖꯥꯝꯕꯒ ꯌꯥꯝꯅ ꯂꯨꯅ ꯇꯤꯟꯅꯕ ꯃꯃꯥꯟꯅꯕ ꯑꯃ ꯂꯩ ꯍꯥꯏꯕꯁꯤ꯫ ꯀꯔꯤꯒꯨꯝꯕ ꯃꯃꯥꯟꯅꯕ ꯑꯗꯨꯗ ꯂꯥꯏꯔꯤꯛ ꯑꯗꯣ ꯁꯣꯏꯗꯅ ꯄꯤꯔꯝꯂꯕꯗꯤ ꯂꯥꯏꯔꯤꯛ ꯑꯗꯣ ꯃꯃꯥꯟꯅꯕ ꯑꯗꯨꯅ ꯄꯥꯏꯁꯤꯟꯗꯨꯅ ꯊꯝꯂꯝꯒꯅꯤ ꯍꯥꯏꯕꯁꯤ ꯑꯃꯥꯏꯕ ꯂꯨꯋꯥꯡ ꯄꯨꯟꯁꯤꯕꯅ ꯃꯍꯥꯛꯅ ꯈꯪꯂꯛꯂꯗꯨꯅ ꯃꯍꯥꯛꯀꯤ ꯑꯣꯖꯥ ꯑꯗꯨꯗ ꯇꯝꯃꯤ꯫ ꯃꯁꯤꯗꯒꯤꯗꯤ ꯑꯣꯖꯥ ꯑꯗꯨꯅ, "ꯐꯔꯦ, ꯑꯗꯨꯗꯤ ꯍꯧꯖꯤꯛ ꯍꯧꯖꯤꯛ ꯂꯥꯏꯔꯤꯛ ꯑꯗꯨꯒꯤ ꯃꯄꯨ ꯑꯣꯏꯗꯨꯅ ꯂꯩꯔꯤꯕ, ꯂꯥꯏꯔꯤꯛ ꯑꯗꯨ ꯄꯥꯏꯁꯤꯟꯗꯨꯅ ꯊꯝꯂꯤꯕ ꯑꯃꯥꯏꯕ ꯀꯣꯏꯆꯤ ꯈꯦꯝꯕꯒꯤ ꯃꯌꯨꯝꯗ ꯑꯣꯏꯅ ꯆꯠꯇꯨꯅ ꯂꯥꯏꯔꯤꯛ ꯑꯗꯣ ꯂꯧꯔꯨꯔꯁꯤ꯫ ꯑꯃꯥꯏꯕ ꯋꯥꯀꯨꯖꯥꯝꯕꯒ ꯑꯩꯈꯣꯏꯒ ꯊꯦꯡꯅꯕ ꯍꯥꯏꯕꯗꯨꯗꯤ ꯈꯔ ꯅꯣꯞꯂꯅꯤ꯫ ꯅꯪꯗꯤ ꯁꯔꯨꯛ ꯅꯤꯄꯥꯟ ꯐꯥꯎꯕ ꯌꯧꯕ ꯅꯠꯇꯦ꯫ ꯑꯩꯗꯤ ꯌꯧꯖꯔꯕꯁꯨ ꯌꯧꯗꯕꯒꯨꯝꯅꯤ, ꯀꯨꯏꯅ ꯁꯤꯖꯤꯟꯅꯗ꯭ꯔꯕꯅꯤꯅ ꯀꯥꯎꯔꯕꯅꯤ꯫ ꯃꯔꯝ ꯑꯗꯨꯅ ꯁꯔꯨꯛ ꯅꯤꯄꯥꯟ ꯌꯧꯔꯕ ꯑꯃꯥꯏꯕ ꯑꯃꯒ ꯑꯩꯈꯣꯏꯒ ꯂꯥꯟꯊꯦꯡꯅꯕ ꯍꯥꯏꯕꯁꯤꯗꯤ ꯑꯔꯥꯏꯕ ꯑꯃꯗꯤ ꯑꯣꯏꯔꯣꯏ꯫ ꯅꯪꯁꯨ ꯈꯪꯂꯤꯗꯅ, ꯋꯥꯀꯨꯖꯥꯝꯕꯒꯤ ꯃꯌꯨꯝꯗ ꯆꯪꯂꯨꯕ ꯃꯇꯝꯗ ꯑꯩꯈꯣꯏꯅ ꯊꯦꯡꯅꯔꯛꯈꯤꯕꯗꯣ꯫ ꯋꯥꯀꯨꯖꯥꯝꯕꯒ ꯃꯁꯛ ꯆꯞ ꯃꯥꯟꯅꯕ ꯃꯤꯑꯣꯏ ꯑꯃꯅ ꯌꯨꯝ ꯑꯗꯨꯒꯤ ꯑꯀꯣꯏꯕꯗ ꯀꯣꯏꯆꯠ ꯆꯠꯇꯨꯅ ꯉꯥꯛ ꯁꯦꯜꯂꯤꯕꯗꯣ ꯅꯪꯁꯨ ꯎꯔꯦꯗꯅ꯫ ꯃꯔꯝ ꯑꯗꯨꯅ ꯑꯩꯈꯣꯏ ꯑꯅꯤꯅ ꯍꯦꯛꯇꯃꯛ ꯑꯃꯥꯏꯕ ꯀꯣꯖꯤ ꯈꯦꯝꯕꯕꯨ ꯃꯕꯨ ꯊꯥꯖꯍꯟꯕ ꯍꯥꯏꯕꯁꯦ ꯑꯔꯥꯏꯕ ꯑꯃꯗꯤ ꯑꯣꯏꯔꯣꯏꯗꯧꯔꯤꯕꯅꯤ꯫ ꯃꯔꯝ ꯑꯗꯨꯅ ꯑꯩꯈꯣꯏ ꯈꯔ ꯆꯦꯛꯁꯤꯟꯁꯤꯀꯣ꯫" ꯑꯁꯨꯝꯅ ꯍꯥꯏꯔꯕꯒꯤ ꯇꯨꯡꯗ ꯑꯃꯥꯏꯕ ꯂꯨꯋꯥꯡ ꯄꯨꯟꯁꯤꯕ ꯑꯃꯗꯤ ꯃꯍꯥꯛꯀꯤ ꯑꯣꯖꯥ ꯑꯗꯣ ꯑꯃꯥꯏꯕ ꯀꯣꯖꯤ ꯈꯦꯝꯕꯒꯤ ꯌꯨꯝꯂꯣꯝꯗ ꯑꯣꯏꯅ ꯂꯥꯛꯂꯦ꯫ ꯑꯁꯨꯝꯅ ꯂꯥꯛꯄꯅ ꯍꯧꯖꯤꯛꯇꯤ ꯑꯃꯥꯏꯕ ꯀꯣꯖꯤ ꯈꯦꯝꯕꯒꯤ ꯃꯌꯨꯝ ꯌꯧꯁꯤꯜꯂꯛꯂꯦ꯫ ꯃꯇꯝ ꯑꯗꯨꯗ ꯑꯃꯥꯏꯕ ꯂꯨꯋꯥꯡ ꯄꯨꯟꯁꯤꯕꯅ ꯌꯨꯝ ꯑꯗꯨꯗ ꯀꯅꯥ ꯀꯅꯥ ꯂꯩꯒꯦ, ꯊꯣꯡ ꯍꯥꯡꯉꯨ ꯍꯥꯏꯗꯨꯅ ꯃꯍꯥꯛꯅ ꯀꯧꯗꯨꯅ ꯍꯪꯉꯤ꯫ ꯃꯇꯝ ꯑꯗꯨꯗ ꯑꯃꯥꯏꯕ ꯀꯣꯖꯤ ꯈꯦꯝꯕꯗꯣ ꯃꯄꯥꯟ ꯂꯝꯗ ꯊꯣꯔꯛꯂꯤ꯫ ꯃꯇꯝ ꯑꯗꯨꯗ ꯐꯤꯃꯨ ꯁꯦꯠꯄ, ꯃꯃꯥꯏ ꯈꯨꯝꯕ ꯃꯤꯑꯣꯏ ꯑꯅꯤ ꯂꯦꯞꯇꯨꯅ ꯂꯩꯔꯝꯕ ꯑꯗꯨꯗ ꯑꯃꯥꯏꯕ ꯀꯣꯖꯤ ꯈꯦꯝꯕ ꯀꯔꯤ ꯇꯧꯒꯗꯧꯔꯤꯕꯖꯥꯠꯅꯣ ꯍꯥꯏꯗꯨꯅ ꯏꯉꯛ ꯉꯛꯇꯅ ꯌꯦꯡꯗꯨꯅ ꯂꯩ꯫ ꯑꯗꯨꯒꯗꯤ ꯃꯍꯥꯛꯅ ꯎꯔꯤꯕ ꯃꯨꯁꯤꯟ ꯃꯨꯕ ꯐꯤꯖꯣꯜ ꯁꯦꯠꯄ ꯀꯅꯥꯅꯣ ꯍꯥꯏꯕ ꯃꯁꯛ ꯈꯪꯗꯕ ꯑꯗꯨꯅ ꯃꯈꯨꯠꯇ ꯂꯩꯕꯥꯛ ꯈꯔ ꯁꯣꯜꯂꯒ ꯀꯔꯤꯒꯨꯝꯕ ꯑꯃ ꯄꯥꯏꯕꯒꯨꯝ ꯇꯧꯔꯒ ꯂꯪꯉꯛꯏ꯫ ꯑꯗꯨꯃꯛ ꯂꯪꯉꯛꯄ ꯑꯗꯨꯗ ꯀꯣꯖꯤ ꯈꯦꯝꯕꯒꯤ ꯍꯛꯆꯥꯡꯗ ꯄꯥꯟꯒꯦ ꯍꯦꯛ ꯇꯧꯕꯒ ꯀꯣꯖꯤ ꯈꯦꯝꯕꯅ ꯁꯤꯗꯤ ꯃꯑꯣꯡ ꯑꯃꯅꯤ ꯍꯥꯏꯗꯨꯅ ꯈꯨꯗꯛꯇ ꯃꯍꯥꯛꯀꯤ ꯃꯈꯨꯠ ꯑꯗꯨꯅ ꯃꯥꯒꯤ ꯊꯥꯖꯤꯟ ꯃꯄꯥ ꯑꯗꯨꯗ ꯊꯝꯃꯤ꯫ ꯑꯗꯨꯝꯅ ꯍꯦꯛ ꯇꯧꯔꯨꯕꯗꯒꯤꯗꯤ ꯑꯃꯥꯏꯕꯁꯤꯡ ꯑꯗꯨꯅ ꯀꯥꯞꯂꯛꯂꯤꯕ ꯈꯨꯗꯤꯡꯃꯛ ꯀꯣꯖꯤ ꯈꯦꯝꯕꯗ ꯀꯔꯤ ꯑꯃꯠꯇ ꯆꯪꯕ ꯉꯝꯗ꯭ꯔꯤ꯫ ꯃꯇꯝ ꯑꯗꯨꯗ ꯀꯣꯖꯤ ꯈꯦꯝꯕꯅ ꯑꯃꯨꯛ ꯃꯁꯤꯗꯤ ꯀꯅꯥ ꯀꯅꯥꯅꯣ ꯈꯪꯗꯣꯛꯂꯒꯦ ꯈꯜꯂꯗꯨꯅ ꯃꯍꯥꯛꯀꯤꯁꯨ ꯍꯩꯖꯕ ꯂꯩꯋꯥ ꯃꯟꯇ꯭ꯔ ꯈꯔ ꯁꯣꯜꯂꯒ ꯃꯍꯥꯛꯅ ꯈꯨꯆꯦꯞꯅ ꯌꯥꯝꯅ ꯀꯟꯅ ꯀꯟꯅ ꯍꯥꯏꯊꯔꯛꯏ꯫ ꯑꯗꯨꯝꯅ ꯇꯧꯔꯛꯄ ꯑꯗꯨꯗ ꯂꯨꯋꯥꯡ ꯄꯨꯟꯁꯤꯕ ꯑꯃꯗꯤ ꯃꯍꯥꯛꯀꯤ ꯑꯣꯖꯥ ꯃꯈꯣꯏ ꯑꯅꯤ ꯇꯝꯅ ꯁꯛꯎꯗ꯭ꯔꯕ ꯊꯥꯡꯒꯤ ꯃꯌꯥꯒꯨꯝꯅ ꯊꯧꯔꯕ ꯀꯔꯤꯒꯨꯝꯕ ꯁꯥꯎꯍꯨꯝ ꯈꯔ ꯂꯥꯛꯏ꯫ ꯁꯥꯎꯍꯨꯝꯁꯤꯡ ꯑꯗꯨꯅ ꯊꯥꯕꯗ ꯂꯨꯋꯥꯡ ꯄꯨꯟꯁꯤꯕ ꯑꯃꯗꯤ ꯃꯍꯥꯛꯀꯤ ꯑꯣꯖꯥ ꯑꯗꯣ ꯑꯀꯟꯕ ꯆꯩꯅꯥ ꯐꯪꯗꯨꯅ ꯁꯨꯃꯥꯡ ꯑꯗꯨꯗ ꯇꯨꯁꯤꯟꯗꯨꯅ ꯆꯩꯅꯥ ꯈꯥꯡꯉꯤ꯫ ꯃꯁꯤꯗꯒꯤꯗꯤ ꯃꯈꯣꯏ ꯑꯅꯤ ꯃꯐꯝ ꯑꯗꯨꯗ ꯀꯨꯏꯅ ꯂꯩꯊꯔꯕꯗꯤ ꯊꯋꯥꯏ ꯁꯣꯏꯗꯅ ꯃꯥꯡꯂꯒꯅꯤ, ꯑꯗꯨꯅ ꯑꯩꯈꯣꯏ ꯆꯠꯍꯧꯔꯁꯤ ꯍꯥꯏꯗꯨꯅ ꯂꯨꯋꯥꯡ ꯄꯨꯟꯁꯤꯕ ꯑꯃꯗꯤ ꯃꯍꯥꯛꯀꯤ ꯑꯣꯖꯥ ꯃꯈꯣꯏ ꯑꯅꯤ ꯌꯥꯝꯅ ꯊꯨꯅ ꯃꯐꯝ ꯑꯗꯨꯗꯒꯤ ꯆꯦꯟꯈꯤ꯫ ꯇꯧꯔꯤꯕ ꯄꯨꯝꯅꯃꯛ ꯑꯗꯣ ꯑꯃꯥꯏꯕ ꯀꯣꯖꯤ ꯈꯦꯝꯕ ꯀꯔꯤꯃꯠꯇ ꯒ꯭ꯌꯥꯟ ꯇꯥꯔꯝꯗꯦ꯫ ꯃꯁꯤꯗꯒꯤꯗꯤ ꯃꯍꯥꯛꯅ ꯆꯦꯟꯈꯤꯕꯗꯣ ꯉꯥꯏꯍꯥꯛ ꯌꯦꯡꯂꯝꯂꯕꯒꯤ ꯇꯨꯡꯗ ꯃꯍꯥꯛ ꯏꯃꯨꯡꯂꯣꯝꯗ ꯑꯃꯨꯛ ꯆꯪꯉꯛꯂꯤ꯫ ꯑꯗꯨꯒ ꯃꯍꯥꯛꯅ ꯐꯃꯨꯡꯗ ꯂꯣꯡꯅ ꯍꯤꯞꯇꯨꯅ, "ꯀꯔꯤꯅꯣꯅꯦ ꯍꯧꯖꯤꯛ ꯂꯥꯛꯂꯝꯕꯗꯨꯕꯨ? ꯃꯤꯔ ꯂꯥꯏꯔ? ꯂꯥꯏꯔꯤꯛ ꯑꯗꯨ ꯂꯧꯅꯕꯒꯤꯗꯃꯛꯇ ꯂꯥꯛꯄ ꯁꯣꯏꯗꯅ ꯑꯣꯏꯔꯝꯒꯅꯤ꯫" ꯑꯁꯨꯝꯅ ꯃꯍꯥꯛꯅ ꯈꯜꯂꯒ ꯂꯥꯏꯔꯤꯛ ꯑꯗꯣ ꯑꯃꯨꯛ ꯃꯈꯥ ꯇꯥꯅ ꯄꯥꯔꯛꯏ꯫ ꯂꯨꯋꯥꯡ ꯄꯨꯟꯁꯤꯕ ꯑꯃꯗꯤ ꯃꯍꯥꯛꯀꯤ ꯑꯣꯖꯥ ꯑꯗꯨꯅ ꯂꯥꯛꯂꯤꯉꯩ ꯃꯇꯝ ꯑꯗꯨꯗꯤ ꯁꯣꯝꯗ ꯑꯃꯥꯏꯕ ꯀꯣꯖꯤ ꯈꯦꯝꯕ ꯂꯥꯏꯔꯤꯛ ꯑꯗꯣ ꯐꯥꯛꯇꯣꯛꯇꯨꯅ ꯌꯥꯝꯅ ꯀꯟꯅ ꯄꯥꯔꯤꯉꯩ ꯃꯅꯨꯡꯅꯤ꯫ ꯑꯗꯨꯅꯅꯤ ꯂꯨꯋꯥꯡ ꯄꯨꯟꯁꯤꯕꯅ ꯌꯨꯝ ꯑꯁꯤꯗ ꯀꯅꯥ ꯀꯅꯥ ꯂꯩ ꯍꯥꯏꯗꯨꯅ ꯍꯪꯂꯛꯄꯒ ꯑꯃꯥꯏꯕ ꯀꯣꯏꯖꯤ ꯈꯦꯝꯕ ꯊꯤꯟꯊꯕ ꯇꯧꯗꯅ ꯏꯃꯨꯡꯗꯒꯤ ꯊꯣꯔꯛꯂꯤꯕꯗꯨ꯫ ꯁꯣꯝꯗꯅ ꯂꯨꯋꯥꯡ ꯄꯨꯟꯁꯤꯕ ꯑꯃꯗꯤ ꯃꯍꯥꯛꯀꯤ ꯑꯣꯖꯥ ꯑꯗꯣ ꯌꯥꯝꯅ ꯋꯥꯅ ꯆꯩꯅꯥ ꯑꯗꯣ ꯈꯥꯡꯂꯗꯨꯅ ꯃꯌꯨꯝ ꯌꯧꯅꯅꯕ ꯅꯣꯡ ꯉꯥꯟꯗ꯭ꯔꯤꯉꯩꯒꯤ ꯃꯅꯨꯡꯗ ꯆꯠꯍꯧꯁꯤ ꯍꯥꯏꯔꯗꯨꯅ ꯌꯥꯝꯅ ꯌꯥꯡꯅ ꯆꯠꯂꯤ꯫ ꯃꯁꯤꯗꯒꯤꯗꯤ ꯃꯈꯣꯏ ꯑꯅꯤ ꯌꯨꯝ ꯌꯧꯈ꯭ꯔꯦ꯫ ꯃꯈꯣꯏꯅ ꯌꯨꯝ ꯌꯧꯔꯛꯄꯗꯗꯤ ꯅꯣꯡ ꯐꯖꯅ ꯉꯥꯜꯂꯕꯅꯤ꯫ ꯃꯇꯝ ꯑꯗꯨꯗ ꯂꯨꯋꯥꯡ ꯄꯨꯟꯁꯤꯕꯅ ꯃꯍꯥꯛꯀꯤ ꯑꯣꯖꯥ ꯑꯗꯨꯗ, "ꯑꯣꯖꯥ, ꯑꯩꯈꯣꯏ ꯑꯅꯤꯒꯤ ꯍꯩꯔꯤꯕ ꯃꯍꯩ ꯑꯁꯤꯅꯗꯤ ꯃꯈꯣꯏ ꯑꯅꯤꯗꯒꯤ ꯂꯥꯏꯔꯤꯛ ꯑꯗꯣ ꯂꯧꯊꯣꯛꯄ ꯉꯝꯂꯔꯣꯏ꯫ ꯑꯗꯨꯅ ꯑꯩꯈꯣꯏ ꯃꯊꯪ ꯃꯊꯪ ꯄꯥꯎ ꯑꯁꯦ ꯁꯟꯗꯣꯛꯈꯤꯗꯨꯅ ꯑꯃꯥꯏꯕ ꯁꯔꯨꯛ ꯅꯤꯄꯥꯟꯒꯤ ꯃꯊꯛꯇ ꯍꯩꯔꯕꯁꯤꯡꯗ ꯄꯥꯎ ꯄꯤꯗꯨꯅ ꯃꯈꯣꯏ ꯑꯅꯤꯕꯨ ꯑꯋꯥꯕ ꯇꯥꯍꯟꯁꯤ꯫" ꯑꯁꯨꯝꯅ ꯍꯥꯏꯔꯛꯄ ꯑꯗꯨꯗ ꯃꯍꯥꯛꯀꯤ ꯂꯨꯋꯥꯡ ꯄꯨꯟꯁꯤꯕꯒꯤ ꯑꯣꯖꯥ ꯑꯗꯨꯅꯁꯨ ꯍꯣꯏ ꯍꯥꯏꯗꯨꯅ ꯌꯥꯔꯦ꯫ ꯃꯁꯤꯗꯒꯤꯗꯤ ꯃꯈꯣꯏ ꯑꯅꯤꯅ ꯃꯈꯣꯏꯅ ꯈꯪꯖꯕ ꯑꯃꯥꯏꯕꯁꯤꯡꯒꯤ ꯃꯐꯝꯗ ꯆꯠ ꯆꯠꯇꯨꯅ ꯂꯣꯏꯅꯃꯛ ꯂꯥꯏꯔꯤꯛ ꯑꯗꯨꯒꯤ ꯃꯇꯥꯡꯗ ꯄꯥꯎ ꯇꯝꯃꯤ꯫ ꯁꯣꯝꯗꯅ ꯀꯝꯗꯧꯔꯤ? ꯑꯃꯥꯏꯕ ꯋꯥꯀꯨꯖꯥꯝꯕ ꯑꯗꯣ ꯑꯌꯨꯛ ꯉꯟꯇꯥ ꯍꯧꯒꯠꯇꯨꯅ ꯃꯍꯥꯛꯀꯤ ꯃꯔꯨꯞ ꯑꯃꯥꯏꯕ ꯀꯣꯖꯤ ꯈꯦꯝꯕꯒꯤ ꯃꯌꯨꯝꯗ ꯂꯥꯛꯏ꯫ ꯑꯗꯨꯒ ꯃꯍꯥꯛꯀꯤ ꯌꯨꯝ ꯑꯗꯨꯗ ꯉꯔꯥꯡ ꯇꯧꯔꯛꯂꯝꯕꯁꯤꯡ ꯑꯗꯣ ꯂꯣꯏꯅꯃꯛ ꯄꯥꯎ ꯇꯝꯃꯤ꯫ ꯃꯇꯝ ꯑꯗꯨꯗ ꯀꯣꯖꯤ ꯈꯦꯝꯕꯅꯁꯨ ꯃꯍꯥꯛꯀꯤ ꯌꯨꯝꯗ ꯐꯤꯃꯨ ꯁꯦꯠꯄ ꯃꯈꯣꯏ ꯑꯅꯤ ꯂꯥꯛꯂꯝꯃꯤ ꯍꯥꯏꯗꯨꯅ ꯇꯝꯃꯤ꯫ ꯃꯁꯤꯗꯒꯤꯗꯤ ꯋꯥꯀꯨꯖꯥꯝꯕꯅ, "ꯏꯇꯥꯎ, ꯃꯗꯣ ꯑꯇꯩ ꯀꯅꯥ ꯑꯃꯠꯇ ꯅꯠꯇꯦ, ꯑꯩꯈꯣꯏꯕꯨ ꯇꯥꯛꯄꯤ ꯇꯝꯕꯤꯒꯅꯤ ꯍꯥꯏꯗꯨꯅ ꯂꯩꯔꯝꯕ ꯑꯩꯈꯣꯏꯒꯤ ꯑꯣꯖꯥ ꯂꯨꯋꯥꯡ ꯄꯨꯟꯁꯤꯕꯅꯤ꯫ ꯃꯍꯥꯛꯅ ꯃꯥꯒꯤ ꯑꯣꯖꯥ ꯑꯗꯨꯒ ꯃꯥꯟꯅꯔꯒ ꯊꯕꯛ ꯑꯁꯦ ꯄꯥꯏꯈꯠꯂꯛꯂꯤꯕꯅꯤ꯫ ꯃꯍꯩꯗꯤ ꯀꯌꯥ ꯊꯣꯏꯅ ꯍꯩꯇꯕꯅꯤꯅ ꯃꯈꯣꯏ ꯃꯁꯥꯃꯛ ꯂꯥꯛꯇꯨꯅ ꯂꯥꯏꯔꯤꯛ ꯑꯗꯣ ꯂꯧꯅꯅꯕꯒꯤꯗꯃꯛꯇ ꯍꯣꯠꯅꯔꯤꯕꯅꯤ꯫ ꯃꯔꯝ ꯑꯗꯨꯅ ꯑꯩꯈꯣꯏꯁꯨ ꯆꯦꯛꯁꯤꯟꯗꯕ ꯌꯥꯗꯕꯅꯤꯀꯣ ꯏꯇꯥꯎ꯫ ꯂꯩꯋꯥ ꯃꯟꯇ꯭ꯔꯅ ꯇꯧꯔꯛꯄ ꯊꯕꯛ ꯈꯨꯗꯤꯡꯃꯛꯇꯤ ꯂꯩꯋꯥ ꯃꯟꯇ꯭ꯔꯅ ꯉꯥꯛꯈꯤꯕ ꯉꯝꯕ ꯌꯥꯏ꯫ ꯑꯗꯨꯒ ꯏꯇꯥꯎ, ꯀꯔꯤꯒꯨꯝꯕ ꯍꯛꯆꯥꯡꯒꯤ ꯄꯥꯡꯒꯜꯒꯤ ꯃꯇꯦꯡꯅ ꯇꯧꯔꯛꯄ ꯇꯥꯔꯒꯗꯤ ꯑꯩꯈꯣꯏꯅ ꯉꯥꯛꯄꯗ ꯋꯥꯒꯗꯧꯔꯤꯕꯅꯤ꯫ ꯃꯔꯝ ꯑꯗꯨꯅ ꯈꯔ ꯆꯦꯛꯁꯤꯟꯁꯤ꯫ ꯍꯧꯖꯤꯛ ꯑꯩꯈꯣꯏꯅ ꯂꯥꯏꯔꯤꯛ ꯑꯗꯣ ꯐꯪꯉꯛꯂꯦ ꯍꯥꯏꯕꯁꯦ ꯑꯩꯈꯣꯏꯒꯤ ꯑꯣꯖꯥ ꯈꯥ ꯉꯥꯟꯕꯗ ꯄꯥꯎ ꯑꯗꯣ ꯇꯝꯗ꯭ꯔꯤ꯫ ꯃꯔꯝ ꯑꯗꯨꯅ ꯑꯣꯖꯥ ꯑꯗꯨꯒꯤ ꯃꯅꯥꯛꯇ ꯑꯩꯈꯣꯏꯅ ꯂꯥꯏꯔꯤꯛ ꯑꯗꯣ ꯐꯪꯉꯛꯂꯦ ꯍꯥꯏꯗꯨꯅ ꯑꯣꯖꯥꯗ ꯇꯝꯂꯨꯁꯤ꯫" ꯑꯗꯨꯝꯅ ꯋꯥꯐꯝ ꯑꯗꯨ ꯍꯥꯏꯔꯛꯄ ꯑꯗꯨꯗ ꯀꯣꯖꯤ ꯈꯦꯝꯕꯅꯁꯨ ꯍꯣꯏ ꯍꯥꯏꯔꯗꯨꯅ ꯌꯥꯔꯗꯨꯅ ꯃꯈꯣꯏ ꯑꯅꯤ ꯃꯈꯣꯏꯒꯤ ꯑꯣꯖꯥ ꯇꯝꯕꯤꯔꯛꯈꯤꯕ ꯈꯥ ꯉꯥꯟꯕꯒꯤ ꯌꯨꯝꯗ ꯂꯥꯛꯂꯦ꯫ ꯑꯗꯨꯝꯅ ꯂꯥꯛꯄ ꯑꯗꯨꯗ ꯍꯧꯖꯤꯛꯇꯤ ꯈꯥ ꯉꯥꯟꯕꯒꯤ ꯌꯨꯝ ꯑꯗꯨꯗ ꯃꯍꯥꯛꯀꯤ ꯅꯨꯄꯤꯁꯨ ꯂꯩꯔꯝꯂꯦ꯫ ꯑꯃꯥꯏꯕ ꯋꯥꯀꯨꯖꯥꯝꯕ ꯑꯃꯗꯤ ꯀꯨꯖꯤ ꯈꯦꯝꯄ ꯃꯈꯣꯏ ꯑꯅꯤꯅ ꯆꯪꯁꯤꯜꯂꯛꯄꯗꯨ ꯎꯕꯗ ꯑꯃꯥꯏꯕ ꯈꯥ ꯉꯥꯟꯕꯒꯤ ꯅꯨꯄꯤꯅ, "ꯀꯅꯥ ꯍꯪꯕꯅꯣ ꯏꯕꯨꯡꯉꯣ ꯅꯈꯣꯏꯕꯣ? ꯕꯥꯔꯇꯣꯟ ꯇꯧꯕ ꯂꯥꯛꯄꯔꯣ?" ꯍꯥꯏꯗꯨꯅ ꯍꯪꯉꯤ꯫ ꯋꯥꯐꯝ ꯑꯗꯨ ꯇꯥꯕꯗ ꯑꯃꯥꯏꯕ ꯀꯨꯖꯤ ꯈꯦꯝꯕꯅ, "ꯏꯅꯦ, ꯑꯩꯈꯣꯏ ꯑꯗꯨꯃꯥꯏꯅ ꯂꯥꯛꯆꯕ ꯅꯠꯇꯦ, ꯑꯩꯈꯣꯏꯒꯤ ꯑꯣꯖꯥꯕꯨ ꯎꯅꯖꯕ ꯂꯥꯛꯆꯕꯅꯤ꯫" ꯑꯗꯨꯝꯅ ꯍꯥꯏꯕꯗꯨꯗ ꯋꯥꯈꯜ ꯇꯥꯔꯗꯨꯅ ꯃꯍꯥꯛꯅ, "ꯐꯔꯦ ꯐꯔꯦ, ꯑꯗꯨꯗꯤ ꯅꯈꯣꯏ ꯂꯩꯔꯝꯃꯨꯀꯣ, ꯑꯩ ꯀꯧꯊꯣꯛꯄꯤꯔꯛꯀꯦ꯫" ꯑꯁꯨꯝꯅ ꯍꯥꯏꯗꯨꯅ ꯏꯃꯨꯡꯂꯣꯝꯗ ꯆꯪꯈ꯭ꯔꯤ꯫ ꯃꯇꯝ ꯑꯗꯨꯗ ꯑꯃꯥꯏꯕ ꯈꯥ ꯉꯥꯟꯕ ꯃꯁꯥꯗꯨ ꯌꯥꯝꯅ ꯁꯣꯛꯆꯤꯟꯅ ꯏꯃꯨꯡꯗꯒꯤ ꯊꯣꯛꯂꯛꯏ꯫ ꯍꯧꯖꯤꯛꯇꯤ ꯃꯍꯥꯛ ꯆꯩꯁꯨꯁꯨ ꯄꯥꯏꯔꯤ꯫ ꯃꯇꯝ ꯑꯗꯨꯗ ꯋꯥꯀꯨꯖꯥꯝꯕꯅ ꯄ꯭ꯔꯞ ꯄ꯭ꯔꯞ ꯆꯪꯁꯤꯟꯗꯨꯅ ꯑꯃꯥꯏꯕ ꯈꯥ ꯉꯥꯟꯕꯒꯤ ꯃꯈꯣꯡ ꯁꯣꯛꯅ ꯈꯨꯔꯨꯝꯃꯤ꯫ ꯑꯗꯨꯒ ꯀꯨꯖꯤ ꯈꯦꯝꯕꯁꯨ ꯆꯪꯁꯤꯜꯂꯛꯇꯨꯅ ꯈꯨꯔꯨꯝꯃꯤ꯫ ꯃꯇꯝ ꯑꯗꯨꯗ ꯑꯃꯥꯏꯕ ꯈꯥ ꯉꯥꯟꯕꯅ, "ꯑꯣ, ꯅꯈꯣꯏ ꯑꯅꯤ ꯂꯥꯛꯄ ꯌꯥꯝꯅ ꯐꯔꯦ꯫ ꯂꯥꯎ, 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 ꯃꯥꯡꯒꯣꯜꯗ ꯀꯥꯈꯠꯂꯛꯎ, ꯑꯗꯨꯒ ꯋꯥꯔꯤ ꯁꯥꯁꯤ꯫" "ꯍꯣꯏ ꯑꯣꯖꯥ꯫ ꯑꯗꯣ ꯑꯣꯖꯥꯁꯤ ꯌꯥꯝꯅ ꯁꯣꯛꯆꯤꯜꯂꯝꯃꯦ, ꯌꯥꯝꯅ ꯀꯟꯅ ꯅꯥꯕꯤꯔꯨꯔꯕ꯭ꯔꯥ?" "ꯍꯣꯏꯅꯦꯍꯦ, ꯌꯥꯝꯅ ꯀꯟꯅ ꯅꯥꯔꯨꯔꯦꯅꯦ꯫ ꯍꯧꯖꯤꯛ ꯑꯃꯨꯛ ꯈꯔ ꯀꯟꯈꯠꯂꯛꯂꯤꯕꯁꯤꯅꯤ꯫" ꯑꯁꯨꯝꯅ ꯍꯥꯏꯗꯨꯅ ꯃꯥꯡꯒꯣꯜ ꯑꯗꯨꯗ ꯃꯈꯣꯏ ꯐꯝꯃꯤꯟꯅꯗꯨꯅ ꯋꯥꯔꯤ ꯁꯥꯟꯅꯔꯛꯏ꯫ ꯃꯇꯝ ꯑꯗꯨꯗ ꯑꯃꯥꯏꯕ ꯈꯥ ꯉꯥꯟꯕꯅ, "ꯅꯈꯣꯏ ꯑꯅꯤꯅ ꯑꯩꯒꯤ ꯑꯁꯤꯗ ꯄꯨꯟꯅ ꯂꯥꯛꯂꯤꯕ ꯑꯁꯤꯕꯨ ꯀꯔꯤ ꯂꯩꯔꯕꯒꯦꯅꯦꯍꯦ? ꯍꯥꯏ, ꯀꯩꯗꯧꯕ ꯌꯥꯎꯔꯕ?" ꯋꯥꯐꯝ ꯑꯗꯨ ꯇꯥꯕꯗ ꯋꯥꯀꯨꯖꯥꯝꯕꯅ, "ꯑꯣꯖꯥ, ꯑꯩ ꯑꯣꯖꯥꯅ ꯍꯥꯏꯕꯤꯕꯒꯤ ꯃꯇꯨꯡ ꯏꯟꯅ ꯑꯩ ꯆꯤꯡꯅꯨꯡꯒꯤ ꯂꯩꯁꯤꯕꯤꯒꯤ ꯃꯅꯥꯛꯇ ꯆꯠꯆꯔꯨꯔꯦ꯫ ꯑꯗꯨꯒ ꯂꯥꯏꯔꯤꯛ ꯑꯗꯨꯒꯤ ꯃꯇꯥꯡꯗꯁꯨ ꯂꯣꯏꯅ ꯑꯩꯅ ꯈꯪꯖꯔꯛꯂꯤ꯫ ꯑꯗꯨꯒ ꯂꯥꯏꯔꯤꯛ ꯑꯗꯨꯁꯨ ꯑꯩꯒꯤ ꯏꯐꯝꯗ ꯂꯩꯖꯔꯤ꯫ ꯑꯗꯨꯒ ꯑꯩꯅ ꯍꯦꯟꯅ ꯉꯛꯂꯤꯕ ꯑꯃꯅ, ꯑꯩꯍꯥꯛꯅ ꯂꯥꯏꯔꯤꯛ ꯑꯗꯨ ꯏꯕ ꯂꯣꯏꯔꯕ ꯃꯇꯨꯡ, ꯃꯪꯂꯩꯕꯥꯛ ꯑꯗꯨꯗꯒꯤ ꯍꯦꯛ ꯊꯣꯛꯂꯛꯄꯒ ꯂꯥꯏꯔꯤꯛ ꯑꯗꯣ ꯑꯣꯖꯥꯒꯤ ꯌꯥꯝꯅ ꯂꯨꯅ ꯇꯧꯖꯕ ꯑꯣꯖꯥ ꯑꯗꯨꯅ, ꯂꯨꯋꯥꯡ ꯄꯨꯟꯁꯤꯕ ꯍꯥꯏꯕꯗꯨꯅ ꯂꯥꯏꯔꯤꯛ ꯑꯗꯨ ꯍꯨꯔꯥꯟꯗꯨꯅ ꯄꯨꯈ꯭ꯔꯒ ꯃꯍꯥꯛꯀꯤ ꯑꯣꯖꯥ ꯑꯗꯨꯒ ꯃꯥꯟꯅꯔꯒ ꯂꯥꯏꯔꯤꯛ ꯑꯗꯣ ꯂꯣꯠꯁꯤꯟꯅꯅꯕ ꯑꯩꯉꯣꯟꯗꯒꯤ ꯂꯧꯅꯅꯕ ꯇꯧꯔꯛꯈꯤ꯫ ꯃꯗꯨꯗꯒꯤ ꯑꯩꯈꯣꯏ ꯅꯤꯡꯒꯥꯏ ꯁꯟꯗꯥꯟꯅꯔꯛꯈꯤ꯫ ꯑꯣꯖꯥ, ꯑꯃꯥꯏꯕ ꯂꯨꯋꯥꯡ ꯄꯨꯟꯁꯤꯕꯁꯤꯕꯨ ꯀꯃꯥꯏꯅ ꯇꯧꯕ ꯃꯤꯅꯣ? ꯃꯍꯥꯛꯅ ꯀꯔꯤꯒꯤꯗꯃꯛ ꯑꯩꯉꯣꯟꯗ ꯇꯥꯛꯂꯝꯗꯅ ꯂꯥꯏꯔꯤꯛ ꯑꯗꯨ ꯂꯣꯟꯅ ꯄꯨꯔꯤꯕꯅꯣ ꯑꯣꯖꯥ?" ꯋꯥꯍꯪ ꯑꯗꯨꯒꯤ ꯄꯥꯎꯈꯨꯝ ꯑꯃꯥꯏꯕ ꯈꯥ ꯉꯥꯟꯕ ꯄꯥꯛꯅ ꯄꯤꯕ ꯉꯝꯂꯝꯗꯦ꯫ ꯃꯁꯤꯗꯒꯤꯗꯤ ꯉꯥꯏꯍꯥꯛ ꯇꯨꯃꯤꯟꯅ ꯈꯜꯂꯕꯒꯤ ꯇꯨꯡꯗ ꯍꯥꯏꯔꯛꯏ, "ꯑꯣꯖꯥ ꯂꯨꯋꯥꯡ ꯄꯨꯟꯁꯤꯕꯁꯤ, ꯃꯍꯥꯛꯁꯨ ꯑꯩꯈꯣꯏꯒꯨꯝꯅ ꯃꯪꯂꯩꯕꯥꯛ ꯑꯗꯨꯗ ꯆꯠꯇꯨꯅ ꯆꯤꯡꯒꯤ ꯆꯤꯡꯅꯨꯡꯒꯤ ꯂꯩꯁꯤꯕꯤ ꯑꯗꯨꯒ ꯊꯦꯡꯅꯔꯨꯔꯕꯅꯤ꯫ ꯑꯗꯨꯕꯨ ꯃꯈꯣꯏ ꯑꯅꯤ ꯋꯥꯍꯪ ꯍꯪꯕꯒꯤ ꯊꯕꯛ ꯑꯗꯨꯗ ꯌꯥꯅꯗꯕꯗꯒꯤ ꯃꯍꯥꯛ ꯑꯁꯤ ꯃꯇꯝ ꯈꯔ ꯀꯩꯁꯨꯝꯁꯪꯗ, ꯍꯥꯏꯕꯗꯤ ꯃꯪ ꯂꯩꯕꯥꯛ ꯑꯗꯨꯗ ꯑꯣꯠ ꯅꯩꯗꯨꯅ ꯂꯩꯔꯨꯔꯕꯅꯤ꯫ ꯃꯔꯝ ꯑꯗꯨꯅ ꯂꯥꯏꯔꯤꯛ ꯑꯗꯨꯒꯤ ꯃꯔꯝꯗ ꯃꯍꯥꯛꯅ ꯂꯣꯏꯅꯃꯛ ꯈꯪꯗ꯭ꯔꯕꯁꯨ ꯈꯔ ꯃꯈꯩꯗꯤ ꯈꯪꯕꯅꯤ꯫ ꯃꯔꯝ ꯑꯗꯨꯅ ꯂꯥꯏꯔꯤꯛ ꯑꯗꯨ ꯅꯍꯥꯛꯅ ꯐꯪꯈ꯭ꯔꯕꯗꯤ ꯑꯃꯥꯏꯕ ꯄꯨꯝꯅꯃꯛꯅ ꯅꯪꯒꯤ ꯅꯈꯥꯗ ꯂꯩꯈ꯭ꯔꯒꯅꯤ ꯍꯥꯏꯕꯁꯤ ꯃꯈꯣꯏꯅ ꯈꯪꯏ꯫ ꯃꯔꯝ ꯑꯗꯨꯅ ꯃꯈꯣꯏꯗ ꯊꯝꯂꯝꯕ ꯊꯥꯖꯕ ꯑꯃꯗꯤ ꯊꯧꯒꯜꯂꯣꯟ ꯕꯦꯕꯥꯔ ꯄꯨꯝꯅꯃꯛ ꯂꯣꯏꯅ ꯃꯥꯡꯈꯤꯒꯗ꯭ꯔꯥ ꯈꯟꯗꯨꯅ ꯇꯧꯕ ꯑꯣꯏꯔꯝꯕꯁꯨ ꯌꯥꯏ, ꯅꯠꯇ꯭ꯔꯒꯅ ꯃꯍꯥꯛꯅ ꯌꯥꯝꯅ ꯄꯥꯝꯖꯈꯤꯕ ꯂꯥꯏꯔꯤꯛ ꯑꯗꯣ ꯃꯥꯒꯤ ꯃꯈꯨꯠꯇ ꯐꯪꯕ ꯑꯗꯨꯗ ꯃꯍꯥꯛꯁꯨ ꯌꯥꯝꯅ ꯍꯔꯥꯎꯖꯗꯨꯅ ꯂꯥꯏꯔꯤꯛ ꯑꯗꯨꯒꯤ ꯃꯄꯨ ꯃꯥꯅ ꯑꯣꯏꯅꯤꯡꯗꯨꯅ ꯇꯨꯃꯤꯟꯅ ꯄꯨꯕ ꯑꯣꯏꯔꯝꯕꯁꯨ ꯌꯥꯏ꯫ ꯑꯗꯨꯕꯨ ꯀꯔꯤ ꯃꯔꯝꯗꯒꯤꯅꯣ ꯍꯥꯏꯕꯗꯨꯗꯤ ꯑꯩ ꯈꯪꯗ꯭ꯔꯦ꯫ ꯑꯗꯣ ꯂꯥꯏꯔꯤꯛ ꯑꯗꯨ ꯅꯈꯣꯏꯒꯤ ꯈꯨꯠꯇ ꯂꯩ ꯍꯥꯏꯔꯕꯅꯤꯅ ꯅꯣꯡꯇꯗꯤ ꯄꯣꯔꯛꯎꯗꯅ, ꯑꯩꯁꯨ ꯀꯔꯤꯒꯨꯝꯕ ꯈꯔ ꯌꯦꯡꯅꯤꯡꯉꯤꯅꯦꯍꯦ꯫ ꯑꯣꯖꯥ, ꯀꯔꯤ ꯇꯧꯕꯒꯤ ꯄꯨꯔꯛꯂꯣꯏꯗꯣꯔꯤꯕꯅꯣ? ꯑꯩ ꯍꯌꯦꯡ ꯁꯣꯏꯗꯅ ꯄꯨꯖꯔꯛꯀꯦ꯫ ꯉꯥꯏꯈꯣ ꯋꯥꯀꯨꯖꯥꯝꯕ, ꯑꯩꯅ ꯁꯨꯝ ꯌꯦꯡꯕꯗ ꯅꯪꯒꯤ ꯅꯐꯝꯗ ꯂꯥꯏꯔꯤꯛ ꯑꯗꯨ ꯂꯩꯕ ꯃꯥꯟꯗꯦ꯫ ꯀꯣꯖꯤ ꯈꯦꯝꯕꯒꯤ ꯃꯐꯝꯗ ꯂꯩꯕ ꯃꯥꯜꯂꯤꯅꯦ꯫ ꯑꯧ, ꯍꯣꯏ ꯑꯣꯖꯥ, ꯂꯥꯏꯔꯤꯛ ꯑꯗꯨ ꯑꯩꯒꯤꯗ ꯂꯩꯖꯍꯧꯏ꯫ ꯑꯩꯒꯤ ꯃꯔꯨꯞ ꯋꯥꯀꯨꯖꯥꯝꯕꯅ ꯑꯩꯉꯣꯟꯗ ꯄꯥꯅꯅꯕ ꯄꯤꯔꯛꯄꯅꯤ꯫ ꯑꯣ, ꯐꯩ ꯐꯩ, ꯑꯗꯨꯝꯅ ꯄꯨꯛꯆꯦꯜ ꯈꯣꯏꯖꯦꯜ ꯇꯤꯟꯅꯅ ꯂꯩꯒꯗꯕꯅꯤ꯫ ꯑꯗꯨꯕꯨ ꯑꯩꯅ ꯅꯈꯣꯏ ꯑꯅꯤꯗ ꯍꯥꯏꯒꯗꯕꯗꯤ, ꯂꯥꯏꯔꯤꯛ ꯑꯗꯨ ꯅꯈꯣꯏꯅ ꯏꯆꯝ ꯆꯝꯅ ꯀꯅꯥꯒꯨꯝꯕ ꯑꯃꯠꯇ ꯍꯦꯛꯇꯃꯛ ꯄꯥꯍꯟꯒꯅꯨ, ꯄꯤꯊꯣꯛꯀꯅꯨꯀꯣ꯫ ꯂꯥꯏꯔꯤꯛ ꯑꯗꯨꯒꯤ ꯃꯄꯥꯟꯗꯒꯤ ꯅꯈꯣꯏꯕꯨ ꯃꯥꯏꯊꯤꯕ ꯄꯤꯕ ꯉꯝꯂꯛꯄꯁꯨ ꯌꯥꯔꯤꯕꯅꯤ꯫ ꯂꯥꯏꯔꯤꯛ ꯑꯗꯨ ꯆꯦꯛꯁꯤꯟꯅ ꯊꯝꯒꯗꯕꯅꯤ꯫ ꯐꯔꯦ, ꯂꯥꯏꯔꯤꯛ ꯑꯗꯨ ꯅꯈꯣꯏ ꯑꯅꯤꯅ ꯐꯪꯂꯦ ꯇꯥꯕꯗ ꯑꯩ ꯌꯥꯝꯅ ꯍꯔꯥꯎꯏ꯫ ꯑꯗꯨꯒ ꯑꯩꯅ ꯅꯈꯣꯏꯗ ꯍꯥꯏꯒꯗꯕꯗꯤ, ꯅꯈꯣꯏ ꯑꯌꯥꯝꯕ ꯃꯇꯝꯗ ꯆꯦꯛꯁꯤꯟꯅ ꯂꯩꯒꯗꯕꯅꯤ꯫ ꯂꯥꯏꯔꯤꯛ ꯑꯗꯨ ꯃꯨꯟꯅꯅꯕꯒꯤꯗꯃꯛꯇ ꯃꯤꯑꯣꯏ ꯀꯌꯥ ꯑꯃ ꯂꯥꯛꯄ ꯍꯧꯔꯒꯅꯤ꯫ ꯂꯥꯏꯔꯤꯛ ꯑꯗꯨ ꯇꯥꯏꯕꯪ ꯃꯤꯑꯣꯏꯕꯗ ꯅꯠꯇꯅ ꯈꯣꯌꯨꯝ ꯂꯥꯏꯅ ꯐꯥꯎꯕ ꯄꯥꯝꯂꯤꯕꯅꯤ꯫ ꯃꯔꯝꯗꯤ ꯇꯥꯏꯕꯪ ꯃꯤꯒꯤ ꯃꯈꯨꯠꯇ ꯂꯥꯏꯔꯤꯛ ꯑꯗꯣ ꯂꯩꯈꯤꯕ ꯍꯥꯏꯕꯁꯤ ꯃꯈꯣꯏꯗꯁꯨ ꯌꯥꯝꯅ ꯃꯥꯡꯖꯒꯗꯧꯔꯤꯕꯅꯤ꯫ ꯃꯔꯝ ꯑꯗꯨꯅ ꯂꯥꯏꯔꯤꯛ ꯑꯗꯨ ꯈꯣꯌꯨꯝ ꯂꯥꯏ ꯐꯥꯎꯕꯅ ꯂꯧꯁꯤꯟꯅꯅꯕ ꯍꯣꯠꯅꯔꯛꯀꯗꯧꯔꯤꯕꯅꯤ꯫ ꯃꯔꯝ ꯑꯗꯨꯅ ꯅꯈꯣꯏ ꯆꯦꯛꯁꯤꯟꯅ ꯂꯥꯏꯔꯤꯛ ꯑꯗꯨ ꯊꯝꯒꯗꯕꯅꯤꯀꯣ꯫ ꯍꯣꯏ ꯑꯣꯖꯥ, ꯑꯩꯈꯣꯏ ꯂꯣꯏꯅꯃꯛ ꯈꯪꯖꯔꯒꯅꯤ꯫ ꯑꯗꯨꯗꯤ ꯂꯥꯏꯔꯤꯛ ꯑꯗꯨ ꯍꯌꯦꯡ ꯑꯩ ꯄꯨꯔꯒ ꯂꯥꯛꯆꯔꯒꯦ꯫ ꯉꯁꯤꯒꯤꯗꯤ ꯑꯩꯈꯣꯏ ꯑꯃꯨꯛ ꯍꯟꯖꯈ꯭ꯔꯒꯦ꯫ ꯐꯔꯦ, ꯐꯔꯦ, ꯐꯔꯦ꯫ ꯌꯧꯔꯣ, ꯌꯧꯔꯣ꯫ ꯅꯈꯣꯏꯒ ꯋꯥꯔꯤ ꯋꯥꯇꯥꯏ ꯁꯥꯟꯅꯕꯁꯤ ꯍꯛꯆꯥꯡꯁꯤ ꯈꯔ ꯀꯟꯈꯠꯄꯒꯨꯝ ꯍꯦꯛ ꯇꯧꯏꯗ꯫ ꯐꯔꯦ, ꯐꯔꯦ, ꯅꯈꯣꯏ ꯍꯌꯦꯡ ꯁꯣꯏꯗꯅꯗꯤ ꯂꯥꯛꯎꯀꯣ꯫ ꯑꯗꯨꯒ ꯀꯣꯏꯖꯤ ꯈꯦꯝꯕ꯫ ꯑꯣꯖꯥ꯫ ꯉꯁꯤ ꯑꯍꯤꯡ ꯅꯪ ꯈꯔ ꯆꯦꯛꯁꯤꯜꯂꯨ꯫ ꯑꯩꯅ ꯁꯨꯝ ꯌꯦꯡꯕꯗ ꯅꯍꯥꯛ ꯈꯨꯗꯣꯡꯊꯤꯕ ꯈꯔ ꯅꯪꯒꯗꯕ ꯃꯥꯜꯂꯤ꯫ ꯑꯗꯨꯅ ꯋꯥꯀꯨꯖꯥꯝꯕ꯫ ꯑꯣꯖꯥ꯫ ꯅꯪꯅꯁꯨ ꯅꯪꯒꯤ ꯅꯇꯥꯎꯒꯤ ꯃꯇꯦꯡ ꯈꯔ ꯄꯥꯡꯉꯨꯀꯣ꯫ ꯂꯥꯏꯔꯤꯛ ꯑꯗꯨ ꯃꯍꯥꯛꯅ ꯄꯥꯕ ꯂꯣꯏꯗ꯭ꯔꯤꯕ ꯐꯥꯎꯕꯗꯤ ꯅꯪꯅꯁꯨ ꯈꯔ ꯁꯦꯟꯅꯧ꯫ ꯑꯗꯨꯒ ꯅꯪꯉꯣꯟꯗꯁꯨ ꯉꯁꯤ ꯀꯔꯤꯒꯨꯝꯕ ꯈꯔ ꯊꯣꯛꯂꯒꯗꯕ ꯃꯥꯜꯂꯤ꯫ ꯑꯗꯨꯅ ꯅꯕꯥꯅꯤ ꯈꯔ ꯆꯦꯛꯁꯤꯟꯅ ꯂꯩꯌꯨꯀꯣ꯫ ꯍꯣꯏ ꯑꯣꯖꯥ, ꯑꯩꯈꯣꯏ ꯂꯣꯏꯅꯃꯛ ꯈꯪꯖꯟꯖꯔꯦ꯫ ꯑꯩꯈꯣꯏ ꯑꯃꯨꯛ ꯍꯟꯖꯔꯨꯈꯤꯒꯦ꯫ ꯑꯁꯨꯝꯅ ꯍꯥꯏꯔꯝꯂꯕ ꯃꯇꯨꯡ ꯑꯃꯥꯏꯕ ꯋꯥꯀꯨꯖꯥꯝꯕ ꯑꯃꯗꯤ ꯀꯣꯏꯖꯤ ꯈꯦꯝꯄ ꯌꯨꯝꯂꯣꯝꯗ ꯍꯜꯂꯛꯈꯤ꯫ ꯃꯗꯨꯒꯤ ꯃꯇꯨꯡ ꯃꯈꯣꯏ ꯅꯨꯃꯤꯠ ꯇꯥꯔꯛꯂꯕ ꯃꯇꯝꯗ ꯀꯔꯤ ꯀꯝꯗꯧꯔꯛꯀꯗꯕꯅꯣ ꯍꯥꯏꯕ ꯀꯔꯤꯃꯠꯇ ꯈꯪꯂꯝꯗꯦ꯫ ꯃꯔꯝ ꯑꯗꯨꯅ ꯀꯔꯤ ꯊꯧꯗꯣꯛ ꯊꯣꯛꯂꯒꯗꯕ ꯍꯥꯏꯗꯨꯅ ꯃꯈꯣꯏ ꯌꯥꯝꯅ ꯃꯤꯄꯥꯏꯅꯈꯤ꯫ ꯁꯣꯝꯗꯅ ꯀꯝꯗꯧꯔꯤ? ꯑꯃꯥꯏꯕ ꯂꯨꯋꯥꯡ ꯄꯨꯟꯁꯤꯕ ꯑꯃꯗꯤ ꯃꯍꯥꯛꯀꯤ ꯑꯣꯖꯥ ꯑꯗꯨꯅ ꯃꯈꯣꯏꯅ ꯆꯠ ꯆꯠꯇꯨꯅ ꯃꯤꯆꯪ ꯈꯣꯝꯕ ꯌꯥꯕ ꯈꯣꯝꯂꯕꯒꯤ ꯇꯨꯡꯗ ꯃꯥꯏꯕ ꯃꯔꯤ ꯃꯉꯥ ꯊꯦꯡꯅꯔꯦ꯫ ꯍꯥꯏꯔꯤꯕ ꯃꯥꯏꯕ ꯃꯔꯤ ꯃꯉꯥ ꯑꯁꯤꯗ ꯑꯃꯥꯏꯕ ꯋꯥꯀꯨꯖꯥꯝꯕ ꯑꯃꯗꯤ ꯀꯣꯏꯖꯤ ꯈꯦꯝꯄ ꯃꯈꯣꯏ ꯑꯅꯤꯒꯤ ꯃꯈꯨꯠꯇ ꯆꯤꯡꯅꯨꯡꯒꯤ ꯂꯩꯁꯤꯕꯤꯒꯤ ꯁꯔꯨꯛ 10ꯒꯤ ꯂꯥꯏꯔꯤꯛ ꯑꯗꯣ ꯍꯧꯖꯤꯛ ꯃꯈꯣꯏ ꯑꯅꯤꯗ ꯂꯩꯈ꯭ꯔꯦ ꯍꯥꯏꯕ ꯄꯥꯎ ꯑꯁꯤ ꯇꯥꯕꯗ ꯃꯈꯣꯏꯗꯤ ꯀꯜꯂꯛꯄꯅ ꯂꯣꯏꯈ꯭ꯔꯦ꯫ ꯂꯥꯏꯔꯤꯛ ꯑꯗꯨꯒꯤ ꯃꯇꯦꯡꯅ ꯇꯧꯕ ꯉꯝꯕ ꯄꯨꯝꯅꯃꯛ ꯃꯈꯣꯏꯗꯤ ꯍꯥꯟꯅꯅ ꯂꯣꯏꯅꯃꯛ ꯈꯪꯗꯨꯅ ꯂꯩꯔꯕꯅꯤ꯫ ꯃꯔꯝ ꯑꯗꯨꯅ ꯂꯥꯏꯔꯤꯛ ꯑꯗꯣ ꯁꯣꯏꯗꯅ ꯐꯪꯗꯕ ꯌꯥꯗꯦ꯫ ꯑꯗꯨꯅ ꯑꯩꯈꯣꯏ ꯃꯥꯟꯅꯔꯒ ꯍꯣꯔꯦꯟ ꯅꯨꯃꯤꯗꯥꯡ ꯑꯁꯦ ꯈꯔ ꯑꯃꯅ ꯋꯥꯀꯨꯖꯥꯝꯕꯒꯤ ꯌꯨꯝꯗ, ꯑꯗꯨꯒ ꯈꯔ ꯑꯃꯅ ꯀꯣꯏꯖꯤ ꯈꯦꯝꯕꯒꯤ ꯌꯨꯝꯗ ꯆꯠꯇꯨꯅ ꯂꯥꯏꯔꯤꯛ ꯑꯗꯣ ꯅꯝꯗꯨꯅ ꯂꯧꯔꯨꯒꯗꯕꯅꯤ ꯍꯥꯏꯗꯨꯅ ꯃꯈꯣꯏ ꯋꯥꯔꯤ ꯋꯥꯇꯥꯏ ꯀꯌꯥ ꯁꯥꯟꯅꯈꯤ꯫ ꯋꯥꯔꯤ ꯑꯁꯤꯒꯤ ꯇꯔꯦꯠꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯂꯥꯟꯊꯣꯛꯆꯕ ꯃꯇꯝꯗ ꯁꯣꯏꯈꯤ ꯂꯥꯟꯈꯤꯕ ꯑꯔꯥꯟ ꯑꯍꯣꯏ ꯌꯥꯎꯔꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫